ꯌꯨꯝꯁꯀꯩꯁ ꯅꯨꯃꯤꯠ ꯈꯨꯗꯤꯡꯒꯤ ꯈꯨꯡꯒꯪꯒꯤ ꯊꯧꯔꯝꯒꯤ ꯑꯔꯣꯏꯕꯗ ꯁꯟꯗꯣꯛꯆꯕ ꯊꯧꯔꯝ, ꯈꯨꯟꯖꯥꯁꯤꯡꯅ ꯍꯪꯕꯤꯔꯛꯄ ꯋꯥꯍꯪꯁꯤꯡꯒꯤ ꯄꯥꯎꯈꯨꯝ ꯄꯤꯕꯒꯤ ꯊꯧꯔꯝꯗ ꯉꯁꯤ ꯑꯩꯈꯣꯏꯒꯤ ꯁ꯭ꯇꯨꯗꯤꯑꯣꯗ ꯂꯦꯡꯁꯤꯟꯕꯤꯔꯤꯕ ꯑꯦꯛꯁꯄꯔꯠ, ꯀ꯭ꯔꯤꯁꯤ ꯕꯤꯒ꯭ꯌꯥꯟ ꯀꯦꯟꯗ꯭ꯔ ꯊꯧꯕꯥꯜꯗ ꯁꯕꯖꯦꯛ ꯃꯦꯇꯔ ꯁ꯭ꯄꯦꯁꯤꯌꯦꯂꯤꯁ ꯑꯣꯏꯅ ꯊꯧ ꯄꯨꯕꯤꯔꯝꯕ ꯁꯒꯣꯜꯁꯦꯝ ꯁꯨꯔꯃꯪꯒꯣꯜ꯫ ꯑꯦꯛꯁꯄꯔꯠꯄꯨ ꯑꯍꯥꯟꯕꯃꯛꯇꯗ ꯈꯨꯡꯒꯪꯒꯤ ꯊꯧꯔꯝꯒꯤ ꯃꯥꯏꯀꯩꯗꯒꯤ ꯇꯔꯥꯝꯅ ꯑꯣꯛꯆꯔꯤ꯫ ꯊꯥꯒꯠꯆꯔꯤ꯫ ꯉꯁꯤꯒꯤ ꯈꯨꯟꯖꯥꯁꯤꯡꯅ ꯍꯪꯕꯤꯔꯛꯄ ꯋꯥꯍꯪꯁꯤꯡꯒꯤ ꯄꯥꯎꯈꯨꯝ ꯄꯤꯕꯒꯤ ꯊꯧꯔꯝ ꯑꯁꯤ ꯍꯧꯗꯣꯛꯆꯅꯕꯒꯤꯗꯃꯛꯇ ꯑꯩꯈꯣꯏꯅ ꯊꯝꯖꯔꯤꯕ ꯃꯣꯕꯥꯏꯜ ꯅꯝꯕꯔꯗ ꯊꯥꯕꯤꯔꯛꯄ ꯇꯦꯛꯁ ꯃꯦꯁꯦꯖꯁꯤꯡ ꯍꯥꯟꯅ ꯃꯊꯪ ꯃꯊꯪ ꯑꯣꯏꯅ ꯅꯆꯜ ꯂꯧꯈꯠꯆꯒꯦ꯫ ꯌꯥꯝ ꯐꯒꯅꯤ꯫ ꯑꯍꯥꯟꯕ ꯑꯣꯏꯅ ꯂꯧꯈꯠꯆꯔꯤꯕ ꯑꯁꯤ ꯀꯩꯔꯥꯎ ꯋꯥꯡꯈꯦꯝ ꯃꯅꯤꯡ ꯂꯩꯀꯥꯏꯗꯒꯤ ꯂꯨꯋꯥꯡꯊꯦꯝ ꯇꯣꯝꯕꯅ ꯊꯥꯕꯤꯔꯛꯄ ꯃꯦꯁꯦꯖꯅꯤ, ꯅꯆꯟ ꯄꯥꯊꯣꯛꯆꯒꯦ꯫ ꯐꯅꯤ꯫ ꯈꯨꯡꯒꯪꯒꯤ ꯊꯧꯔꯝ ꯄꯨꯕꯤꯔꯤꯕ ꯇꯥꯇꯣꯟ ꯑꯃꯗꯤ ꯏꯆꯦꯃꯕꯨ ꯑꯍꯥꯟꯕꯗ ꯏꯀꯥꯏ ꯈꯨꯝꯅꯖꯔꯤ꯫ ꯇꯥꯇꯣꯟ, ꯅꯅꯥꯎꯒꯤ ꯏꯪꯈꯣꯜꯗ ꯑꯋꯥꯊꯕꯤ ꯄꯥꯝꯕꯤ ꯃꯔꯤ ꯃꯉꯥ ꯍꯧꯖꯔꯤ꯫ ꯄꯥꯝꯕꯤꯁꯤꯡꯗꯣ ꯐꯤꯠ 5-6ꯃꯨꯛꯇꯤ ꯋꯥꯡꯉꯤ꯫ ꯌꯨꯕꯤꯃꯨꯛ ꯆꯥꯎꯔꯦ꯫ ꯑꯃꯨꯟꯕꯗꯨ ꯆꯥꯕꯗ ꯈꯔꯅ ꯆꯝꯃꯤ, ꯈꯔꯅ ꯊꯨꯝꯃꯤ꯫ ꯚꯦꯔꯥꯏꯇꯤꯗꯤ ꯆꯞ ꯃꯥꯟꯅꯩ꯫ ꯑꯋꯥꯊꯕꯤ ꯑꯃꯗꯒꯤ ꯀꯣꯂꯣꯝ ꯁꯦꯝꯂꯒ ꯊꯥꯖꯕꯅꯤ꯫ ꯃꯇꯧ ꯀꯔꯝꯅ ꯃꯍꯥꯎ ꯈꯦꯠꯅꯔꯤꯕꯅꯣ ꯍꯥꯏꯕꯗꯨ ꯇꯥꯇꯣꯟꯅ ꯁꯨꯒꯥꯏꯅ ꯇꯥꯛꯄꯤꯔꯛꯂꯗꯤ ꯄꯨꯟꯁꯤꯒꯤ ꯀꯥꯎꯖꯔꯣꯏ ꯍꯥꯏꯅ ꯐꯣꯡꯗꯣꯛꯄꯤꯔꯛꯂꯤ꯫ ꯌꯥꯝ ꯐꯅꯤ꯫ ꯏꯅꯥꯎ ꯂꯨꯋꯥꯡꯊꯦꯝ ꯇꯣꯝꯕꯒꯤ ꯄꯥꯎꯈꯨꯝꯁꯦ ꯑꯩ ꯄꯤꯖꯒꯦ꯫ ꯑꯍꯣꯏ꯫ ꯑꯋꯥꯊꯕꯤꯁꯤ ꯇꯁꯦꯡꯅ ꯍꯥꯏꯔꯒꯗꯤ ꯃꯔꯨꯗꯒꯤ ꯑꯌꯥꯝꯕ ꯊꯥꯅꯕꯅꯤ꯫ ꯃꯥꯁꯤ ꯍꯥꯏꯂꯤ ꯀ꯭ꯔꯣꯁ ꯄꯣꯂꯤꯅꯦꯇꯦꯗ ꯀ꯭ꯔꯣꯞꯁꯨ ꯑꯣꯏꯀꯣ꯫ ꯑꯗꯨꯒ ꯃꯥꯁꯤ ꯀꯣꯂꯣꯝ ꯁꯦꯝꯃꯒ ꯊꯥꯕ ꯍꯥꯏꯁꯤ ꯀꯌꯥ ꯇꯧꯅꯔꯝꯗꯕꯅꯤ꯫ ꯑꯗꯨꯕꯨ ꯃꯥ ꯌꯥꯗꯤ ꯌꯥꯏ꯫ ꯀꯣꯂꯣꯝ ꯁꯦꯝꯃꯒ ꯊꯥꯕꯅꯤꯅ ꯄꯥꯝꯕꯤ ꯑꯃꯠꯇꯗꯒꯤ ꯂꯣꯡꯊꯣꯔꯛꯄ ꯃꯆꯥ ꯃꯆꯥꯁꯤꯡꯗꯨꯗꯒꯤ ꯑꯩꯈꯣꯏꯅ ꯑꯦꯌꯔ ꯂꯦꯌꯔꯤꯡ ꯇꯧꯕ ꯍꯥꯏꯕꯗꯣ, ꯑꯗꯨꯁꯨ ꯌꯥꯏ꯫ ꯑꯗꯨꯃꯥꯏꯅ ꯂꯦꯌꯔꯤꯡ ꯇꯧꯔꯒ ꯁꯦꯝꯕ ꯑꯣꯏꯔꯒꯗꯤ ꯇꯣꯞ ꯇꯣꯞꯄ ꯑꯀꯛꯅꯕ ꯑꯩꯈꯣꯏꯒꯤ ꯃ꯭ꯌꯨꯇꯦꯁꯟ ꯊꯣꯛꯑꯒ ꯃꯁꯥꯁꯤꯡꯗꯨ ꯑꯣꯟꯈꯤꯕ ꯅꯠꯇ꯭ꯔꯒꯗꯤ ꯂꯣꯏꯅꯃꯛ ꯃꯥꯟꯅꯐꯝ ꯊꯣꯛꯄꯅꯦꯅ ꯑꯩ ꯑꯍꯥꯟꯕꯗ ꯊꯝꯖꯒꯦ꯫ ꯑꯗꯨꯅ ꯄꯥꯜꯂꯛꯏꯕ ꯑꯋꯥꯊꯕꯤ ꯃꯁꯛ ꯑꯗꯒꯤ ꯃꯍꯥꯎ ꯂꯣꯏꯅꯃꯛꯁꯨ ꯑꯗꯨꯝ ꯃꯥꯟꯅꯐꯝ ꯊꯣꯛꯏ꯫ ꯇꯧꯕꯇꯕꯨ ꯊꯨꯝꯕ ꯅꯠꯇ꯭ꯔꯒ ꯆꯝꯕ ꯍꯥꯏꯕꯁꯦ, ꯃꯁꯤ ꯎꯍꯩꯗꯨꯒꯤ ꯃꯥꯒꯤ ꯆꯤꯅꯤꯒꯤ ꯀꯟꯇꯦꯟ ꯍꯥꯏꯇꯥꯔꯦ, ꯁꯨꯒꯔ ꯀꯟꯇꯦꯟꯒꯤ ꯃꯈꯥ ꯄꯣꯟꯗꯣꯏꯅꯦꯕ꯫ ꯑꯍꯣꯏ꯫ ꯑꯗꯨꯒ ꯁꯨꯒꯔ ꯀꯟꯇꯦꯟ ꯃꯈꯥ ꯄꯣꯟꯕ ꯍꯥꯏꯕꯁꯤ, ꯁꯨꯒꯔꯁꯤꯗꯤ ꯅꯨꯡꯁꯥꯗ, ꯅꯨꯡꯁꯥ ꯂꯥꯡꯕ ꯃꯐꯝꯗ ꯍꯧꯔꯒꯅ ꯈꯔ ꯌꯥꯝꯅ ꯊꯨꯝꯃꯤ, ꯑꯗꯒꯤ ꯈꯤꯇꯪ ꯎꯔꯨꯝ ꯂꯥꯡꯕꯗ ꯍꯧꯔꯒꯅ ꯈꯔ ꯊꯨꯝꯕ ꯍꯦꯛ ꯋꯥꯠꯂꯤ꯫ ꯃꯔꯝꯁꯤ ꯅꯠꯇꯅ ꯑꯇꯩ ꯂꯩꯇꯦ ꯍꯥꯏꯇꯥꯔꯦ꯫ ꯑꯇꯣꯞꯄ ꯑꯃꯅ, ꯀꯔꯤꯒꯨꯝꯕ ꯄꯥꯝꯕꯤ ꯑꯃꯗ ꯃꯥꯒꯤ ꯄꯥꯜꯂꯤꯕ ꯎꯍꯩꯁꯤꯡꯁꯤꯗ ꯐꯪꯒꯁꯀꯤ ꯂꯥꯏꯅꯥꯒꯨꯝꯕ ꯀꯔꯤꯒꯨꯝꯕ ꯄꯛꯑꯝꯃꯕ, ꯑꯗꯨ ꯑꯣꯏꯔꯒꯗꯤ ꯑꯋꯥꯊꯕꯤꯁꯤ ꯃꯄꯨꯡ ꯐꯥꯕꯥꯠꯇꯗꯅ ꯃꯨꯜꯂꯒꯁꯨꯀꯣ, ꯆꯝꯕ ꯌꯥꯎꯏ꯫ ꯁꯨꯃꯥꯏꯅ ꯑꯣꯏꯒꯅꯤ꯫ ꯑꯗꯨ ꯅꯠꯇꯅ ꯑꯇꯩ ꯄꯥꯝꯕꯤ ꯑꯃꯗꯗꯤ ꯀꯣꯂꯣꯝ ꯁꯦꯝꯃꯒ ꯊꯥꯕꯅꯤꯅ ꯃꯥꯟꯅꯐꯝ ꯊꯣꯛꯄꯅꯤ꯫ ꯑꯍꯥꯟꯕꯗ ꯍꯧꯐꯝꯒꯤ ꯈꯦꯠꯅꯕ, ꯅꯨꯡꯁꯥ ꯂꯥꯡꯕ ꯂꯥꯡꯗꯕꯒꯤ ꯈꯦꯠꯅꯕ, ꯑꯗꯨꯒ ꯂꯥꯏꯅꯥ ꯇꯤꯟꯅꯥ ꯈꯔ ꯇꯥꯈꯤꯕꯅ ꯈꯔ ꯆꯝꯕ, ꯁꯤꯒꯨꯝꯕ ꯃꯔꯝꯁꯤ ꯅꯠꯇꯅ ꯑꯇꯩꯗꯤ ꯊꯣꯏꯗꯣꯛꯅ ꯈꯦꯠꯅꯕꯒꯤ ꯃꯔꯝꯁꯤ ꯂꯩꯇꯦ ꯍꯥꯏꯅ ꯊꯝꯖꯒꯦ꯫ ꯑꯅꯤꯁꯨꯕ ꯑꯣꯏꯅ ꯂꯧꯈꯠꯆꯔꯤꯕ ꯇꯦꯛꯁ ꯃꯦꯁꯦꯖ ꯑꯁꯤꯕꯨ ꯊꯥꯕꯤꯔꯛꯂꯤꯕꯅ ꯇꯣꯞ ꯃꯌꯥꯏ ꯂꯩꯀꯥꯏꯗꯒꯤ ꯇꯤꯂꯣꯇꯃꯥ ꯑꯊꯣꯛꯄꯝꯅꯤ ꯇꯥꯇꯣꯟ꯫ ꯅꯆꯟ ꯄꯥꯊꯣꯛꯆꯒꯦ꯫ ꯐꯅꯤ꯫ ꯇꯥꯇꯣꯟ ꯑꯃꯗꯤ ꯏꯆꯦꯇꯣꯟ, ꯅꯆꯟ ꯇꯤꯂꯣꯇꯃꯥ ꯑꯊꯣꯛꯄꯝꯅ ꯈꯨꯔꯨꯝꯖꯔꯤ꯫ ꯇꯥꯇꯣꯟ, ꯍꯧꯖꯤꯛ ꯍꯧꯖꯤꯛ ꯅꯆꯟꯒꯤ ꯍꯪꯒꯥꯝ ꯃꯔꯨ ꯑꯔꯤꯕ ꯈꯔ ꯂꯣꯛꯆꯔꯦ꯫ ꯃꯗꯨ ꯃꯊꯪ ꯆꯍꯤꯗ ꯊꯥꯅꯕꯒꯤꯗꯃꯛ ꯇꯤꯟ ꯆꯥꯗꯅꯕ, ꯇꯤꯟ ꯍꯨꯠꯇꯅꯕ ꯀꯔꯤ ꯀꯔꯤ ꯆꯦꯛꯁꯤꯟ ꯊꯧꯔꯥꯡꯁꯤꯡ ꯂꯧꯈꯠꯀꯗꯒꯦ? ꯍꯥꯞꯅꯕ ꯄꯥꯇ꯭ꯔ ꯑꯗꯨꯁꯨ ꯇꯥꯛꯄꯤꯔꯛꯎ꯫ ꯇꯥꯇꯣꯟꯒꯤ ꯃꯃꯜ ꯌꯥꯝꯂꯕ ꯄꯥꯎꯈꯨꯝ ꯇꯥꯖꯅꯤꯡꯏ꯫ ꯑꯗꯨꯒ ꯍꯧꯖꯤꯛ ꯍꯧꯖꯤꯛꯁꯤ ꯍꯩꯅꯧ ꯃꯄꯥꯟꯁꯤ ꯐꯖꯅ ꯁꯥꯔꯦ꯫ ꯅꯆꯟꯒꯤ ꯍꯩꯅꯧ ꯄꯥꯝꯕꯤꯁꯤ ꯃꯃꯥꯡ ꯆꯍꯤꯗꯗꯤ ꯇꯤꯟ ꯌꯥꯝꯅ ꯆꯥꯈꯤ꯫ ꯃꯗꯨ ꯆꯥꯕꯗ ꯍꯪꯒꯣꯏꯖꯕ ꯐꯥꯎꯖꯩ꯫ ꯑꯗꯨꯅ ꯃꯄꯥꯟ ꯁꯥꯔꯤꯉꯩꯁꯤꯗ ꯀꯔꯤ ꯀꯔꯤ ꯍꯤꯗꯥꯛ ꯀꯥꯞꯊꯣꯛꯀꯗꯒꯦ ꯇꯥꯛꯄꯤꯔꯛꯎꯀꯣ ꯇꯥꯇꯣꯟ ꯍꯥꯏꯅꯁꯨ ꯐꯣꯡꯗꯣꯛꯄꯤꯔꯛꯂꯤ꯫ ꯌꯥꯝ ꯐꯅꯤ꯫ ꯏꯆꯟ ꯇꯤꯂꯣꯇꯃꯥꯒꯤꯁꯤ ꯍꯪꯒꯥꯝ ꯃꯔꯨ ꯂꯤꯕ ꯍꯥꯏꯕꯁꯤꯗꯤ ꯈ꯭ꯋꯥꯏꯗꯒꯤ ꯂꯥꯏꯕ ꯑꯃꯅꯤꯀꯣ꯫ ꯑꯗꯒꯤ ꯃꯔꯨ ꯂꯤꯔꯒ ꯊꯥꯅꯦꯅ ꯈꯜꯂꯛꯏꯕ ꯋꯥꯈꯜꯂꯣꯟꯗꯨꯁꯨ ꯑꯩ ꯊꯥꯒꯠꯆꯅꯤꯡꯏ꯫ ꯍꯣꯏ꯫ ꯑꯐꯕ ꯑꯩꯈꯣꯏꯒꯤ ꯃꯅꯤꯄꯨꯔꯗ ꯍꯪꯒꯥꯝꯁꯤ ꯃꯅꯥ ꯆꯥꯕꯤ ꯑꯆꯧ, ꯃꯅꯥ ꯃꯀꯥ ꯑꯄꯥꯛꯄꯤꯁꯤꯗ ꯂꯩꯔꯤꯁꯤ ꯃꯁꯛ ꯈꯪꯅ ꯐꯖꯅ ꯂꯣꯛꯍꯧꯔꯒꯗꯤ ꯃꯣꯏꯁꯤ ꯀꯌꯥꯁꯨ ꯑꯣꯟꯒꯟꯗꯦ꯫ ꯑꯗꯨꯕꯨ ꯍꯪꯒꯥꯝ ꯃꯔꯨꯁꯤꯗꯤ ꯑꯩꯈꯣꯏꯅ ꯇꯤꯟ ꯁꯨꯝ ꯇꯥꯎ ꯆꯥꯕ ꯍꯥꯏꯕꯁꯤ ꯀꯌꯥ ꯊꯣꯛꯀꯟꯗꯦ꯫ ꯃꯥꯗꯤ ꯀꯪꯅ ꯐꯧꯗꯣꯛꯄꯤꯔꯒ ꯄ꯭ꯂꯥꯁꯇꯤꯛꯀꯤ ꯄꯥꯇ꯭ꯔ, ꯑꯩꯈꯣꯏꯒꯤ ꯄꯥꯟ ꯗꯨꯀꯥꯟꯒꯨꯝꯕꯗ ꯑꯩꯈꯣꯏꯒꯤ ꯕꯨꯃꯔꯒꯨꯝꯕ, ꯃꯤꯊꯥꯏꯒꯨꯝꯕ ꯍꯥꯞꯄꯒꯤ ꯄ꯭ꯂꯥꯁꯇꯤꯛ ꯀꯧꯇꯥ ꯂꯩꯕꯗꯥꯏꯅꯦ? ꯅꯠꯇ꯭ꯔꯒꯅ ꯀꯧꯇꯥ ꯃꯆꯥ ꯑꯩꯈꯣꯏꯒꯤ ꯐꯨꯗꯀꯤ ꯒ꯭ꯔꯦꯗꯇ ꯑꯆꯥꯔꯒ ꯍꯥꯞꯅꯅꯕ ꯆꯤꯊꯦꯛ ꯅꯥꯏꯕꯒꯁꯨ ꯌꯥꯝ ꯂꯥꯛꯑꯦꯀꯣ꯫ ꯃꯣꯏ ꯑꯗꯨꯒꯨꯝꯕꯗꯨꯗ ꯈꯔ ꯑꯗꯨꯝ ꯐꯖꯅ ꯀꯪꯅ ꯐꯧꯗꯣꯛꯑ ꯃꯇꯨꯡꯗ ꯊꯝꯕꯤꯕ ꯌꯥꯏ꯫ ꯑꯗꯨꯒ ꯍꯪꯒꯥꯝ ꯃꯔꯨꯗꯗꯤ ꯂꯥꯏꯅꯥ ꯇꯤꯟꯅꯥꯁꯨ ꯀꯌꯥ ꯆꯪꯒꯟꯗꯦ꯫ ꯑꯗꯨꯒ ꯑꯗꯨꯒꯨꯝꯕ ꯄꯥꯇ꯭ꯔꯗꯨ ꯃꯈꯨꯝ ꯆꯦꯠꯅ ꯈꯨꯝꯃꯒ ꯊꯝꯈꯤꯕꯗ ꯊꯣꯏꯗꯣꯛꯅ ꯃꯉꯣꯟꯗ ꯁꯨꯝ ꯇꯥꯎ ꯆꯥꯕꯒꯤ ꯑꯇꯣꯞꯄ ꯇꯤꯟ ꯍꯨꯠꯅꯅꯕꯒꯤ ꯃꯔꯝꯁꯨ ꯂꯩꯇꯦ꯫ ꯑꯗꯨꯒ ꯈ꯭ꯋꯥꯏꯗꯒꯤ ꯅꯨꯡꯉꯥꯏꯕ ꯑꯃꯅ ꯍꯪꯒꯥꯝ ꯃꯔꯨꯁꯦ ꯆꯍꯤ 3-4 ꯐꯥꯎꯕ ꯑꯗꯨꯝ ꯊꯝꯕ ꯃꯇꯝꯗ ꯃꯣꯏꯁꯤ ꯑꯗꯨꯝ ꯍꯨꯟꯕꯗ ꯍꯧꯒꯜꯂꯤ꯫ ꯑꯗꯨꯅ ꯊꯣꯏꯗꯣꯛꯅ ꯌꯥꯝꯅ ꯆꯦꯛꯁꯤꯜꯂꯨꯗ꯭ꯔꯒꯁꯨ ꯀꯧꯇꯥ ꯃꯆꯥ ꯑꯩꯈꯣꯏꯒꯤ ꯄ꯭ꯂꯥꯁꯇꯤꯛꯀꯤ ꯑꯩꯅ ꯊꯝꯖꯈꯤꯕ ꯑꯗꯨꯒꯨꯝꯕꯗ ꯍꯥꯞꯆꯤꯜꯂꯒ ꯊꯝꯕꯤꯔꯣ꯫ ꯑꯗꯨꯒ ꯃꯔꯛ ꯃꯔꯛꯇ ꯌꯦꯡꯉꯒ ꯀꯣꯛꯐꯥꯏꯒꯨꯝꯕ ꯀꯥꯕꯒꯤ ꯆꯣꯠꯊꯣꯛꯄꯒꯨꯝꯕ ꯎꯔꯒꯗꯤ ꯑꯗꯨ ꯅꯨꯡꯁꯥꯗ ꯐꯧꯗꯣꯛꯑꯒ ꯑꯗꯨꯝ ꯊꯝꯖꯤꯟꯕꯤꯌꯨ꯫ ꯌꯥꯝ ꯂꯥꯏꯅ ꯍꯪꯒꯥꯝ ꯃꯔꯨꯁꯤꯗꯤ ꯂꯤꯕ ꯌꯥꯕ ꯄꯣꯠꯅꯤ ꯍꯥꯏꯅ ꯊꯝꯖꯔꯒꯦꯀꯣ꯫ ꯑꯗꯨꯒ ꯍꯩꯅꯧꯒꯤ ꯋꯥꯐꯝꯗꯨꯃꯗꯤ, ꯍꯩꯅꯧꯗ ꯇꯤꯟ ꯆꯥꯕꯁꯤ ꯃꯔꯨ ꯑꯣꯏꯅ ꯃꯈꯜ ꯑꯅꯤꯈꯛ ꯌꯥꯝ ꯇꯣꯏꯅ ꯃꯅꯤꯄꯨꯔꯗ ꯊꯦꯡꯅꯩ꯫ ꯃꯁꯤ ꯑꯩꯈꯣꯏꯒꯤ ꯃꯦꯡꯒꯣ ꯅꯠ ꯋꯤꯚꯤꯜ ꯍꯥꯏꯅ ꯑꯃ, ꯑꯩꯈꯣꯏ ꯁꯃꯨ ꯃꯅꯥꯇꯣꯟ ꯃꯥꯟꯕꯤ ꯑꯃ ꯂꯩꯗꯥꯏꯅꯦ, ꯑꯃꯨꯕ, ꯑꯗꯨꯒꯤ ꯇꯤꯟꯗꯨꯃ, ꯑꯗꯨꯒ ꯑꯇꯣꯞꯄ ꯑꯃꯅ ꯐ꯭ꯔꯨꯠ ꯐ꯭ꯂꯥꯏ ꯀꯣ꯫ ꯐ꯭ꯔꯨꯠ ꯐ꯭ꯂꯥꯏꯁꯤꯅ ꯑꯩꯈꯣꯏꯒꯤ ꯍꯩꯅꯧꯁꯤꯅ ꯃꯄꯨꯡ ꯈꯔ ꯈꯔ ꯐꯥꯔꯛꯄ ꯃꯇꯝꯁꯤꯗꯩꯁꯤꯗ ꯃꯥꯒꯤ ꯃꯅꯤꯡꯁꯤꯅ ꯊꯤꯡꯖꯤꯜꯂꯒ ꯃꯔꯨꯝꯁꯤ ꯀꯣꯛꯁꯟꯕꯀꯣ꯫ ꯑꯗꯨꯒ ꯀꯣꯛꯁꯜꯂꯤꯕ ꯃꯄꯥꯁꯤꯗꯩꯁꯤꯗ ꯆꯦꯛꯈꯥꯏꯔꯒ ꯃꯅꯨꯡꯗꯨꯗꯅ ꯃꯔꯨꯝꯁꯤꯡꯗꯨꯒꯤ ꯑꯩꯈꯣꯏꯒꯤ ꯍꯟꯁꯤ ꯑꯣꯜꯂꯛꯑꯒ ꯍꯩꯅꯧꯁꯤ ꯆꯦꯛꯈꯥꯏꯔꯒ ꯑꯗꯨꯃꯥꯏꯅ ꯍꯟ ꯆꯪꯉꯒ ꯃꯥꯡꯕ ꯑꯃ꯫ ꯑꯅꯤꯁꯤ ꯍꯩꯅꯧꯒꯤ ꯁꯦꯅꯤꯇꯦꯁꯟ ꯍꯥꯏꯕ ꯇꯥꯔꯦ, ꯍꯩꯅꯧ ꯃꯈꯣꯡꯁꯤ ꯐꯖꯅ ꯅꯥꯜꯍꯟꯕꯤꯕ, ꯍꯩꯅꯧ ꯃꯎꯁꯤ ꯇꯛꯊꯣꯛ ꯈꯣꯠꯇꯣꯛꯇꯅ ꯐꯖꯅ ꯁꯦꯝꯃꯒ ꯑꯩꯈꯣꯏꯒꯤ ꯂꯦꯞꯃꯨꯛ ꯋꯥꯡꯕ ꯐꯥꯎꯁꯦ ꯁꯨꯅꯨ ꯐꯖꯅ ꯇꯩꯁꯜꯂꯒ ꯊꯝꯕꯤꯕ꯫ ꯑꯗꯨ ꯑꯣꯏꯔꯒꯗꯤ ꯉꯁꯥꯏꯒꯤ ꯅꯠ ꯋꯤꯚꯤꯜꯁꯤꯃ ꯑꯗꯨꯝ ꯑꯌꯥꯝꯕ ꯃꯇꯝꯗ ꯑꯗꯨꯋꯥꯏꯗ ꯆꯦꯜꯂꯔꯣꯏꯀꯣ꯫ ꯀꯔꯤꯒꯨꯝꯕ ꯃꯍꯧꯁꯥ ꯊꯦꯡꯅꯈꯤꯕ ꯂꯩꯔꯒꯁꯨ, ꯑꯗꯨꯃꯥꯏꯅ ꯁꯦꯅꯤꯇꯦꯁꯟ ꯐꯖꯅ ꯇꯧꯔꯒ ꯂꯨ ꯅꯥꯟꯅ ꯊꯥꯔꯕ, ꯂꯣꯏꯅꯅ ꯍꯧꯖꯤꯛ ꯍꯧꯖꯤꯛ ꯃꯄꯥꯟ ꯁꯥꯔꯤꯉꯩꯗ ꯍꯤꯗꯥꯛ ꯀꯥꯞꯄꯗꯤ ꯑꯩꯈꯣꯏꯅ ꯇꯧꯍꯟꯖꯅꯤꯡꯗꯦ꯫ ꯍꯩꯅꯧꯁꯤꯅ ꯑꯩꯈꯣꯏꯒꯤ ꯄꯥꯜꯂꯕ ꯃꯇꯨꯡꯗꯀꯣ, ꯃꯪꯒꯟ ꯃꯔꯨꯃꯨꯛ ꯆꯥꯎꯔꯛꯄ ꯁꯥꯏꯖꯃꯨꯛ ꯆꯥꯎꯔꯛꯄꯁꯦ, ꯁ꯭ꯋꯥꯏ ꯃꯇꯝꯁꯤꯗ ꯑꯩꯈꯣꯏꯅ ꯍꯤꯗꯥꯛ ꯈꯔ ꯀꯥꯞꯊꯣꯛꯄ ꯌꯥꯏ, ꯉꯁꯥꯏꯒꯤ ꯃꯦꯡꯒꯣ ꯅꯠ ꯋꯤꯚꯤꯜ ꯍꯥꯏꯔꯤꯕ ꯁꯥꯃꯨ ꯅꯥꯇꯣꯟ ꯃꯥꯟꯕꯁꯤ ꯆꯥꯗꯅꯕ꯫ ꯃꯁꯤꯗ ꯑꯩꯈꯣꯏꯅ ꯑꯩꯈꯣꯏꯒꯤ ꯇꯥꯒꯗꯧꯔꯤꯕ ꯇꯤꯟꯁꯤꯡꯁꯤ ꯔꯤꯄꯦꯜ ꯇꯧꯅꯕ ꯅꯤꯝ ꯑꯣꯏꯜ ꯀꯥꯞꯄꯁꯨ ꯌꯥꯔꯦ꯫ ꯅꯤꯝ ꯑꯣꯏꯜꯁꯤ ꯑꯩꯈꯣꯏꯒꯤ ꯏꯁꯤꯡ ꯂꯤꯇꯔ 1ꯗ ml 4-5 ꯌꯥꯜꯂꯒ ꯑꯗꯨꯝ ꯍꯩꯅꯧ ꯄꯥꯜꯂꯤꯕꯁꯤꯡꯁꯤꯗ ꯂꯣꯏ ꯀꯥꯞꯊꯣꯛꯄꯤꯕ꯫ ꯐꯤꯄ꯭ꯔꯣꯅꯤꯜ ꯍꯥꯏꯔꯤꯕ ꯍꯤꯗꯥꯛꯁꯤ ꯃꯍꯤ ꯑꯣꯏꯅ ꯂꯥꯛꯄꯁꯨ ꯂꯩꯀꯣ꯫ ꯃꯁꯤ ml 3-4 litre 1ꯗ ꯌꯥꯜꯂꯒ ꯀꯥꯞꯊꯣꯛꯄꯤꯔꯁꯨ ꯉꯁꯥꯏꯒꯤ ꯇꯤꯟꯁꯤꯡꯁꯦ ꯑꯗꯨꯝ ꯉꯥꯛꯊꯣꯛꯈ꯭ꯔꯅꯤꯀꯣ꯫ ꯑꯗꯨꯒ ꯃꯇꯨꯡ ꯇꯥꯔꯛꯄꯗꯁꯨ ꯑꯩꯈꯣꯏꯅ ꯍꯩꯅꯧꯁꯤꯅ ꯃꯄꯨꯡ ꯐꯥꯖꯤꯜꯂꯛꯄ ꯃꯇꯝꯁꯤꯗ ꯉꯁꯥꯏꯒꯤ ꯈꯣꯏꯅ ꯆꯨꯞꯄꯤꯕ ꯑꯩꯈꯣꯏ ꯐ꯭ꯔꯨꯠ ꯐ꯭ꯂꯥꯏ ꯍꯥꯏꯔꯤꯁꯦ, ꯃꯁꯤ ꯉꯥꯛꯊꯣꯛꯅꯕꯒꯤꯗꯃꯛꯇꯗꯤ ꯑꯩꯈꯣꯏꯅ ꯃꯤꯊꯥꯏꯜ ꯌꯨꯖꯦꯅꯣꯜ ꯍꯥꯏꯗꯅ ꯑꯩꯈꯣꯏꯒꯤ ꯑꯦꯇ꯭ꯔꯦꯛꯇꯦꯟ ꯑꯃ ꯂꯩꯀꯣ꯫ ꯃꯁꯤ ꯃꯤꯅꯔꯦꯜ ꯋꯥꯇꯔ ꯕꯣꯇꯜꯁꯤꯗꯩꯁꯤꯗ ꯄꯣꯡꯊꯣꯔꯛꯄꯗꯣ, ꯃꯔꯛꯇ ꯈꯤꯇꯪ ꯄꯣꯡꯊꯣꯔꯛꯄ ꯃꯄꯥ ꯑꯗꯨꯋꯥꯏꯗ ꯊꯣꯡꯅꯥꯎ ꯑꯅꯤ ꯑꯍꯨꯝꯈꯛ ꯍꯨꯠꯇꯣꯛꯄꯤꯔꯒꯅꯦ, ꯃꯆꯥ ꯃꯆꯥ꯫ ꯑꯗꯨ ꯊꯣꯡꯅꯥꯎꯁꯤꯡꯗꯨ ꯃꯥꯒꯤ ꯍꯥꯏꯗꯣꯔꯛꯏꯕ ꯐ꯭ꯂꯦꯞꯇꯨ ꯂꯧꯊꯣꯛꯈ꯭ꯔꯁꯨ ꯌꯥꯔꯦ, ꯄꯨꯔꯥ ꯍꯣꯜꯂꯁꯨ ꯌꯥꯏꯀꯣ꯫ ꯁꯤꯗꯩꯁꯤꯗ ꯏꯁꯤꯡꯁꯤ ꯇꯪꯈꯥꯏꯃꯨꯛ ꯍꯥꯞꯄꯒ ꯃꯤꯊꯥꯏꯜ ꯌꯨꯖꯦꯅꯣꯜ ꯍꯥꯏꯔꯤꯕ ꯍꯤꯗꯥꯛꯁꯦ, ꯃꯁꯤ ꯗ꯭ꯔꯣꯞ 3ꯒꯨꯝꯕꯗꯪ ꯊꯥꯗꯔꯒ ꯊꯝꯕꯤꯕ꯫ ꯑꯗꯨ ꯑꯣꯏꯔꯒꯗꯤ ꯑꯗꯨꯋꯥꯏꯗ ꯄꯥꯏꯔꯛꯏꯕ ꯑꯩꯈꯣꯏꯒꯤ ꯍꯩꯅꯧꯁꯤꯗ ꯃꯔꯨꯝ ꯀꯣꯛꯁꯤꯟꯒꯦ ꯂꯥꯛꯏꯕ ꯐ꯭ꯔꯨꯠ ꯐ꯭ꯂꯥꯏꯁꯤꯡꯁꯤ ꯂꯣꯏꯅ ꯑꯗꯨ ꯇꯥꯁꯜꯂꯒ ꯁꯤꯔꯅꯦꯕꯀꯣ꯫ ꯑꯗꯨꯒ ꯊꯥ ꯃꯈꯥꯏꯃꯨꯛ ꯂꯩꯔꯒ ꯑꯃꯨꯛꯇꯪꯒ ꯁꯤꯟꯗꯣꯛꯄꯤꯔꯒ ꯉꯁꯥꯏꯒꯤ ꯏꯁꯤꯡꯁꯦ ꯑꯅꯧꯕ ꯁꯤꯜꯂꯒ, ꯗ꯭ꯔꯣꯞ ꯑꯍꯨꯝ ꯃꯔꯤ ꯕꯣꯇꯜꯁꯤꯗ ꯌꯥꯟꯕꯤꯔꯣ꯫ ꯑꯗꯨ ꯑꯣꯏꯔꯒꯗꯤ ꯉꯁꯥꯏꯒꯤ ꯐ꯭ꯔꯨꯠ ꯐ꯭ꯂꯥꯏꯅ ꯃꯔꯨꯝ ꯀꯣꯛꯁꯜꯂꯒ ꯍꯟꯅ ꯑꯣꯟꯕꯒꯤ ꯇꯤꯟꯅꯥꯁꯤꯃꯁꯨ ꯐꯖꯅ ꯉꯥꯛꯊꯣꯛꯄ ꯉꯝꯃꯅꯤ ꯍꯥꯏꯕ ꯋꯥꯐꯝꯁꯤ ꯏꯆꯟꯒꯤ ꯃꯐꯝꯗ ꯊꯝꯖꯒꯦ꯫ ꯑꯍꯨꯝꯁꯨꯕ ꯑꯣꯏꯅ ꯍꯪꯕꯤꯔꯛꯂꯤꯕ ꯋꯥꯍꯪ ꯑꯁꯤꯁꯨ ꯇꯦꯛꯁ ꯃꯦꯁꯦꯖꯀꯤ ꯈꯨꯠꯊꯥꯡꯗꯅꯤ, ꯇꯥꯇꯣꯟ꯫ ꯍꯪꯕꯤꯔꯛꯂꯤꯕꯅ ꯍꯩꯔꯣꯛꯇꯒꯤ ꯅꯣꯌꯣꯟ ꯁꯅꯥꯅꯤ꯫ ꯅꯆꯜ ꯄꯥꯊꯣꯛꯆꯒꯦ꯫ ꯇꯥꯇꯣꯟ ꯑꯃꯗꯤ ꯏꯆꯦꯃ ꯑꯅꯤꯕꯨ ꯍꯩꯔꯣꯛꯇꯒꯤ ꯅꯣꯌꯣꯟ ꯁꯅꯥꯅ ꯈꯨꯔꯨꯝꯖꯔꯤ꯫ ꯃꯃꯥꯡ ꯆꯍꯤꯗ ꯇꯣꯔꯕꯣꯠ ꯃꯥꯏꯔꯦꯟ ꯊꯥꯕꯗ ꯈꯣꯏꯅ ꯂꯣꯏꯅ ꯆꯥꯈꯤ꯫ ꯀꯨꯝꯁꯤꯗꯤ ꯈꯣꯏꯗꯒꯤ ꯀꯟꯅꯅꯕ ꯇꯥꯛꯄꯤꯔꯛꯂꯒꯗꯤ ꯇꯥꯇꯣꯟ ꯑꯃꯗꯤ ꯏꯆꯦꯃ ꯑꯅꯤꯕꯨ ꯄꯨꯟꯁꯤꯒꯤ ꯀꯥꯎꯖꯔꯣꯏ ꯍꯥꯏꯅ ꯐꯣꯡꯗꯣꯛꯄꯤꯔꯛꯂꯤ꯫ ꯇꯣꯔꯕꯣꯠ, ꯃꯥꯏꯔꯦꯟ, ꯇꯔꯕꯨꯖ, ꯈꯣꯡꯗ꯭ꯔꯨꯝ ꯀꯣ, ꯊꯕꯤ, ꯃꯣꯏꯁꯤꯡꯁꯤꯗꯩꯁꯤꯗ ꯉꯁꯥꯏꯒꯤ ꯑꯩꯅ ꯃꯃꯥꯡꯒꯤ ꯀꯣꯏꯁꯟꯗ ꯊꯝꯖꯈꯤꯕꯗꯣ, ꯍꯩꯅꯧꯗ ꯐ꯭ꯔꯨꯠ ꯐ꯭ꯂꯥꯏ ꯇꯥꯏ ꯍꯥꯏꯕꯗꯣ, ꯑꯗꯨꯃꯥꯏꯅ ꯃꯣꯏꯒꯤꯁꯨ ꯃꯥꯟꯗꯤ ꯃꯥꯟꯅꯗꯕ ꯈꯣꯏ ꯃꯈꯜ ꯑꯃ, ꯃꯣꯏꯁꯨ ꯐ꯭ꯔꯨꯠ ꯐ꯭ꯂꯥꯏ ꯑꯗꯨꯝ ꯀꯧꯔꯦ꯫ ꯃꯈꯣꯏꯁꯤꯗꯒꯤ ꯉꯥꯛꯊꯣꯛꯀꯦꯅ ꯑꯩꯈꯣꯏꯅ ꯈꯜꯂꯒꯗꯤ ꯑꯩꯈꯣꯏꯒꯤ ꯃꯄꯤꯁꯤꯡꯁꯦ ꯄꯥꯏꯔꯛꯄ ꯃꯇꯝꯁꯤꯗ ꯑꯩꯈꯣꯏ ꯔꯤꯄꯦꯜ ꯇꯧꯈꯤꯅꯕ ꯅꯤꯝ ꯑꯣꯏꯜꯒꯤ ꯃꯈꯜ ꯍꯤꯗꯥꯛ ꯀꯌꯥ ꯑꯃ ꯂꯥꯛꯑꯦꯀꯣ꯫ ꯃꯣꯏꯁꯤ ꯌꯥꯝ ꯐꯖꯅ ꯐꯕ ꯍꯤꯗꯥꯛ ꯑꯣꯏꯔꯦ ꯍꯧꯖꯤꯛꯇꯤ꯫ ꯑꯩꯈꯣꯏ ꯏꯁꯥꯃꯛꯅꯁꯨ ꯍꯤꯡꯒꯣꯜ ꯀꯣꯏꯕ ꯃꯇꯝꯗꯀꯣ, ꯃꯥ ꯆꯥꯏꯊꯣꯛꯈꯤꯕ ꯃꯐꯝꯒ ꯆꯥꯏꯗꯕ ꯃꯐꯝꯁꯤꯒ ꯌꯥꯝ ꯊꯤꯅ ꯈꯦꯠꯅꯅ, ꯂꯥꯏꯅꯥ ꯇꯤꯟꯅꯥ ꯍꯥꯏꯇꯥꯔꯦ ꯃꯔꯨꯑꯣꯏꯅ, ꯃꯁꯤ ꯈꯦꯠꯅꯕꯁꯤ ꯎꯔꯦ꯫ ꯆꯥꯏꯈꯤꯕ ꯃꯐꯝꯗꯅ ꯑꯃꯠꯇ ꯆꯪꯗꯕꯀꯣ, ꯆꯥꯏꯗꯅ ꯈꯥꯛꯍꯧꯕꯗꯨ ꯌꯦꯡꯒꯦꯅ ꯊꯝꯕ ꯃꯐꯝꯗꯨꯅ ꯂꯣꯏꯅꯃꯛ ꯑꯦꯇꯦꯛ ꯇꯧꯕ ꯂꯩꯔꯦꯕꯀꯣ꯫ ꯑꯗꯨꯅ ꯅꯤꯝꯁꯤ ꯑꯗꯨꯝ ꯁꯤꯖꯤꯟꯅꯕꯤꯌꯨ꯫ ꯅꯤꯝ ꯑꯣꯏꯜꯁꯤ ꯏꯁꯤꯡ ꯂꯤꯇꯔ 1ꯗ ml 4-5 ꯌꯥꯜꯂꯒ ꯐꯖꯅ ꯀꯥꯞꯊꯣꯛꯄꯤꯌꯨ꯫ ꯄꯥꯜꯂꯛꯄ ꯃꯇꯝꯁꯦꯀꯣ, ꯈꯔ ꯈꯔ ꯄꯨꯡꯀꯛ ꯆꯥꯎꯔꯛꯄ ꯁ꯭ꯋꯥꯏꯁꯤꯗ ꯑꯗꯨꯝ ꯀꯥꯞꯊꯣꯛꯄꯤꯕ ꯌꯥꯔꯦ꯫ ꯑꯅꯤꯔꯛ ꯑꯍꯨꯝꯂꯛ ꯉꯁꯥꯏꯒꯤ ꯂꯥꯏꯐ ꯁ꯭ꯄꯥꯟ ꯊꯥꯔꯤꯕ ꯇꯣꯔꯕꯣꯠ, ꯃꯥꯏꯔꯦꯟꯗꯣ, ꯑꯗꯨꯒꯤ ꯁꯤꯗꯩꯁꯤꯗ ꯑꯅꯤꯔꯛ ꯑꯍꯨꯝꯂꯛꯀꯨꯝꯒ ꯊꯥ ꯃꯈꯥꯏ, ꯊꯥ ꯃꯈꯥꯏ ꯀꯥꯟꯅꯔꯒ ꯑꯃꯨꯛꯇꯪ ꯀꯥꯞꯊꯣꯛꯄꯤꯔꯒꯗꯤ ꯁꯣꯏꯗꯅ ꯑꯩꯈꯣꯏꯒꯤ ꯐ꯭ꯔꯨꯠ ꯐ꯭ꯂꯥꯏꯗꯩꯁꯨ ꯉꯥꯛꯊꯣꯛꯀꯅꯤ꯫ ꯑꯗꯨ ꯅꯠꯇ꯭ꯔꯒꯁꯨ ꯑꯩꯈꯣꯏꯅ ꯕꯦꯀꯤꯂꯤꯌꯣꯔ ꯍꯥꯏꯅ ꯑꯃ ꯂꯩꯀꯣ꯫ ꯕꯦꯀꯤꯂꯤꯌꯣꯔ ꯍꯥꯏꯔꯤꯁꯤ ꯉꯁꯥꯏꯒꯤ ꯐ꯭ꯔꯨꯠ ꯐ꯭ꯂꯥꯏꯁꯤꯕꯨ ꯃꯥꯁꯤ ꯄꯥꯇ꯭ꯔ ꯑꯃꯗ ꯑꯩꯈꯣꯏꯅ ꯍꯥꯞꯇꯣꯔꯤꯅꯤ꯫ ꯍꯥꯞꯄꯒ ꯃꯗꯨꯗ ꯐ꯭ꯔꯨꯠ ꯐ꯭ꯂꯥꯏꯒꯤ ꯑꯦꯗꯜꯁꯤꯡꯁꯤ ꯑꯦꯇ꯭ꯔꯦꯛ ꯇꯧꯔꯒ ꯑꯗꯨ ꯂꯣꯏꯅ ꯃꯈꯥ ꯇꯥꯔꯒ ꯍꯥꯠꯅꯅꯕ ꯑꯩꯈꯣꯏ ꯇ꯭ꯔꯦꯞ ꯃꯈꯜ ꯑꯃ ꯂꯩꯔꯕꯅꯦꯕ꯫ ꯑꯗꯨꯗ ꯑꯩꯈꯣꯏ ꯃꯣꯏꯕꯨ ꯀꯧꯁꯟꯅꯕ ꯂꯤꯌꯣꯔꯤꯡ ꯇꯧꯕ ꯀꯧꯏꯀꯣ ꯁꯦ꯫ ꯑꯗꯨꯒꯤ ꯕꯦꯀꯤꯂꯤꯌꯣꯔ ꯍꯥꯏꯔꯤꯁꯤ ꯁꯤꯖꯤꯟꯅꯔꯒꯁꯨ ꯍꯥꯏꯔꯤꯕ ꯐ꯭ꯔꯨꯠ ꯐ꯭ꯂꯥꯏꯁꯤꯗꯒꯤ ꯅꯤꯡꯊꯤꯅ ꯉꯥꯛꯊꯣꯛꯄ ꯉꯝꯒꯅꯤ ꯍꯥꯏꯕ ꯋꯥꯐꯝꯁꯤꯁꯨ ꯊꯝꯖꯒꯦ꯫ ꯑꯍꯥꯟꯕꯗ ꯉꯁꯤꯒꯤ ꯑꯦꯛꯁꯄꯔꯠ ꯑꯃꯗꯤ ꯏꯆꯦꯃ ꯑꯅꯤꯕꯨ ꯈꯨꯔꯨꯝꯖꯔꯤ ꯍꯥꯏꯕ ꯋꯥꯐꯝ ꯑꯁꯤꯅ ꯋꯥꯍꯧꯗꯣꯛ ꯍꯧꯕꯤꯔꯛꯂꯒ ꯋꯥꯍꯪ ꯍꯪꯕꯤꯔꯛꯂꯤꯕ ꯑꯁꯤ ꯈꯥꯉꯕꯣꯛ ꯃꯩꯁꯅꯥꯝ ꯂꯩꯀꯥꯏꯗꯒꯤ ꯃꯣꯏꯔꯥꯡꯊꯦꯝ ꯀꯃꯜ ꯁꯤꯡꯅꯤ꯫ ꯅꯆꯟ ꯃꯈꯥ ꯄꯥꯊꯣꯛꯆꯒꯦ ꯇꯥꯇꯣꯟ꯫ ꯅꯅꯥꯎꯒꯤ ꯍꯩꯅꯧ ꯄꯥꯝꯕꯤ ꯑꯅꯤ ꯍꯧꯖꯩ꯫ ꯄꯥꯝꯕꯤ ꯑꯃꯗꯤ ꯆꯍꯤ ꯈꯨꯗꯤꯡꯒꯤ ꯃꯍꯩ ꯆꯥꯔꯝꯗꯥꯏ ꯃꯇꯝꯗ ꯆꯦꯛꯈꯥꯏꯔꯒ ꯑꯌꯥꯝꯕ ꯀꯦꯜꯂꯤ꯫ ꯊꯪꯅꯕ ꯄꯥꯝꯕꯤ ꯑꯗꯨꯗꯤ ꯇꯤꯟ ꯆꯥꯕ, ꯆꯦꯛꯈꯥꯏꯕ ꯀꯔꯤꯁꯨ ꯇꯧꯗꯦ꯫ ꯃꯁꯤꯕꯨ ꯄꯥꯝꯕꯤꯒꯤ ꯀꯔꯤ ꯑꯋꯥꯠꯄ ꯂꯩꯕꯒꯤ ꯇꯧꯔꯤꯕꯅꯣ ꯍꯥꯏꯕꯗꯨ ꯇꯥꯛꯄꯤꯔꯛꯎ꯫ ꯑꯃꯅ ꯚꯔꯃꯤ ꯀꯝꯄꯣꯁ ꯁꯤꯖꯤꯟꯅꯕ ꯄꯥꯝꯕꯤ ꯑꯃꯒꯤ ꯃꯐꯝꯗ ꯀꯦꯃꯤꯀꯦꯜꯒꯤ ꯑꯣꯏꯕ ꯍꯥꯔꯁꯤꯡ ꯗꯔꯀꯥꯔ ꯑꯣꯏꯒꯗ꯭ꯔꯥ ꯍꯥꯏꯕꯁꯤꯁꯨ ꯈꯪꯍꯟꯕꯤꯔꯛꯎ ꯍꯥꯏꯗꯨꯅ ꯐꯣꯡꯗꯣꯛꯄꯤꯔꯛꯂꯤ꯫ ꯏꯅꯥꯎꯒꯤ ꯄꯥꯎꯈꯨꯝ ꯄꯤꯖꯒꯦꯀꯣ꯫ ꯍꯩꯅꯧꯁꯤ ꯃꯈꯜ ꯑꯃꯠꯇ ꯃꯥꯟꯅꯗꯦꯀꯣ꯫ ꯌꯨꯝꯗ ꯍꯧꯕ ꯍꯩꯅꯧ ꯃꯈꯜ ꯑꯍꯨꯝ ꯍꯧꯔꯁꯨ ꯑꯍꯨꯝꯗꯨ ꯃꯥꯟꯅꯗꯕ ꯂꯩ, ꯑꯅꯤꯈꯛꯇꯪ ꯍꯧꯔꯁꯨ ꯑꯃꯒ ꯑꯃꯒ ꯃꯥꯟꯅꯗꯕ ꯂꯩꯀꯣ꯫ ꯃꯣꯏꯁꯤ ꯃꯈꯣꯏꯒꯤ ꯚꯦꯔꯥꯏꯇꯤ ꯈꯦꯠꯅꯕ, ꯑꯗꯩ ꯃꯈꯣꯏꯒꯤ ꯖꯤꯅꯦꯇꯤꯛ ꯃꯦꯀꯞ ꯍꯥꯏꯇꯥꯔꯦ, ꯄꯥꯔꯤ ꯄꯨꯔꯤꯗꯒꯤ ꯂꯥꯛꯄ ꯃꯣꯏ ꯃꯒꯨꯟꯁꯤꯡꯁꯦ ꯈꯦꯠꯅꯕꯒꯤ ꯃꯇꯨꯡ ꯏꯟꯅ ꯃꯍꯥꯎꯁꯨ, ꯑꯗꯒꯤꯗꯤ ꯂꯥꯏꯅꯥ ꯇꯤꯟꯅꯥ ꯆꯪꯗꯕꯁꯨ, ꯃꯤ ꯑꯃꯒ ꯑꯃꯒ ꯃꯁꯥ ꯐꯕ ꯈꯦꯠꯅꯕ ꯑꯗꯨꯃꯥꯏꯅꯀꯣ ꯂꯩ꯫ ꯑꯗꯨꯒ ꯈꯔ ꯌꯥꯝꯅ ꯇꯤꯟꯁꯤꯡꯁꯤꯅ ꯄꯥꯝꯒꯟꯕ, ꯁꯁꯦꯞꯇꯤꯕꯜ ꯑꯣꯏꯕ ꯍꯥꯏꯇꯥꯔꯦꯀꯣ, ꯑꯗꯨꯒꯨꯝꯕ ꯄꯥꯝꯕꯤꯁꯨ ꯂꯩꯇꯕꯗꯤ ꯅꯠꯇꯦ꯫ ꯑꯗꯨꯕꯨ ꯍꯩꯅꯧ ꯆꯦꯛꯈꯥꯏꯕꯒꯤ ꯃꯔꯝ ꯈꯔꯗꯤ ꯑꯩ ꯊꯝꯖꯒꯦ꯫ ꯉꯁꯥꯏꯒꯤ ꯑꯍꯥꯟꯕꯗ ꯃꯃꯥꯡꯒꯤ ꯆꯤꯊꯤꯗ ꯈꯨꯝꯈꯤꯕ ꯑꯗꯨꯃꯥꯏꯅ, ꯐ꯭ꯔꯨꯠ ꯐ꯭ꯂꯥꯏꯅ ꯃꯥꯒꯤ ꯃꯁꯥꯁꯤꯗ ꯃꯔꯨꯝ ꯀꯣꯛꯁꯜꯂꯝꯃꯒ ꯃꯗꯨꯒꯤ ꯃꯄꯥꯗꯨꯗ ꯍꯟꯁꯤ ꯑꯣꯟꯊꯣꯔꯛꯑꯀꯥꯟꯗ ꯁꯣꯟꯊꯔꯛꯏꯕ ꯃꯄꯥꯁꯤꯗ ꯆꯦꯛꯈꯥꯏꯔꯛꯄ ꯑꯃꯀꯣ꯫ ꯑꯗꯒꯤ ꯕꯣꯔꯣꯟ ꯋꯥꯠꯄꯗꯒꯤ ꯃꯇꯣꯟꯁꯤ ꯈꯥꯝꯖꯤꯜꯂꯒ ꯃꯇꯣꯟꯗꯨ ꯃꯨꯔꯛꯑꯒ ꯑꯗꯨꯗꯒꯤ ꯁꯣꯟꯖꯜꯂꯛꯏꯕ ꯃꯄꯥꯗꯨꯗꯒꯤ ꯆꯦꯛꯈꯥꯏꯔꯛꯄ ꯑꯃ꯫ ꯁꯨꯃꯥꯏꯅ ꯂꯩꯒꯜꯂꯤ꯫ ꯑꯗꯨꯅ ꯉꯁꯥꯏꯒꯤ ꯑꯩꯈꯣꯏꯅ ꯊꯦꯡꯅꯔꯤꯕ ꯆꯦꯛꯈꯥꯏꯒꯟꯕꯒꯤ ꯀꯩꯅꯣꯁꯤꯗꯤ ꯕꯣꯔꯣꯟ ꯋꯥꯠꯄꯒꯤꯁꯤ ꯑꯣꯏꯇꯥꯔꯒꯗꯤ ꯑꯩꯈꯣꯏ ꯕꯣꯔꯣꯟ ꯌꯥꯎꯕ ꯃꯥꯏꯀ꯭ꯔꯣꯅ꯭ꯌꯨꯇ꯭ꯔꯤꯌꯦꯟ ꯑꯃ, ꯑꯩꯈꯣꯏꯒꯤ ꯌꯦꯅꯤꯡ ꯌꯥꯝ ꯐꯖꯅ ꯍꯨꯜꯂꯛꯄ ꯃꯇꯝ ꯂꯩꯗꯥꯏꯅꯦ? ꯃꯁꯤꯗꯩꯁꯤꯗ ꯑꯩꯈꯣꯏꯅ ꯃꯅꯥꯁꯤꯡꯁꯤ ꯆꯣꯠꯅꯅꯕ ꯑꯩꯈꯣꯏ ꯃꯥꯏꯀ꯭ꯔꯣꯅ꯭ꯌꯨꯇ꯭ꯔꯤꯌꯦꯟꯁꯤꯃ ꯀꯥꯞꯊꯣꯛꯄꯤꯍꯧꯕ ꯌꯥꯏ꯫ ꯑꯌꯥꯝꯕ ꯃꯥꯏꯀ꯭ꯔꯣꯅ꯭ꯌꯨꯇ꯭ꯔꯤꯌꯦꯟ ꯃꯍꯤ ꯑꯣꯏꯅ ꯂꯥꯛꯄꯁꯤꯡꯁꯤꯗꯤ ꯏꯁꯤꯡ ꯂꯤꯇꯔ 1ꯗ ml 2.5ꯒꯤ ꯆꯥꯡꯗ ꯌꯥꯜꯂꯒ ꯀꯥꯞꯊꯣꯛꯁꯤ꯫ ꯑꯗꯨꯒ ꯑꯃꯨꯛ ꯍꯩꯅꯧꯁꯤꯅ ꯄꯥꯜꯂꯀꯥꯟꯗ ꯑꯩꯈꯣꯏꯒꯤ ꯃꯪꯒꯟ ꯃꯔꯨꯃꯨꯛ ꯆꯥꯎꯔꯛꯄ ꯁ꯭ꯋꯥꯏꯁꯤꯗ ꯑꯃꯨꯛꯇꯪꯒ ꯕꯣꯔꯣꯟ ꯌꯥꯎꯕ ꯃꯥꯏꯀ꯭ꯔꯣꯅ꯭ꯌꯨꯇ꯭ꯔꯤꯌꯦꯟ ꯀꯌꯥ ꯑꯃ ꯂꯩꯈ꯭ꯔꯦꯀꯣ꯫ ꯃꯣꯏꯁꯤꯡꯗꯨꯒꯤ ꯃꯔꯛꯇꯒꯤ ꯍꯧꯖꯤꯛꯀꯤ ꯗꯣꯁꯇꯨꯗ ml 2.5ꯒꯨꯝꯕ ꯑꯩꯈꯣꯏꯒꯤ ꯏꯁꯤꯡ ꯂꯤꯇꯔ 1ꯗ ꯌꯥꯜꯂꯒ ꯐꯖꯅ ꯆꯣꯠꯅꯅꯕ ꯀꯥꯞꯊꯣꯛꯄꯤꯔꯣ꯫ ꯑꯗꯨ ꯑꯣꯏꯔꯒꯗꯤ ꯕꯣꯔꯣꯟ ꯋꯥꯠꯂꯒ ꯃꯇꯣꯟ ꯃꯨꯁꯜꯂꯒ ꯆꯦꯛꯈꯥꯏꯕꯗꯨꯃ ꯇꯧꯔꯔꯣꯏꯀꯣ꯫ ꯑꯗꯒꯤ ꯐ꯭ꯔꯨꯠ ꯐ꯭ꯂꯥꯏꯒꯤꯗꯨꯗꯤ ꯑꯩꯈꯣꯏꯅ ꯇꯣꯏꯅ ꯇꯧꯕ ꯑꯃ ꯍꯥꯏꯌꯨ ꯍꯥꯏꯔꯒꯗꯤ ꯃꯤꯊꯥꯏꯜ ꯌꯨꯖꯦꯅꯣꯜ ꯍꯥꯏꯅ ꯂꯩꯔꯤꯕ ꯍꯤꯗꯥꯛꯁꯦ, ꯃꯁꯤ ꯉꯁꯥꯏꯒꯤ ꯃꯤꯅꯔꯦꯜ ꯋꯥꯇꯔ ꯕꯣꯇꯜꯗꯨꯗ ꯏꯁꯤꯡꯁꯦ ꯍꯥꯞꯄꯒ ꯗ꯭ꯔꯣꯞ ꯑꯅꯤ ꯑꯍꯨꯝ ꯄꯥꯝꯕꯤ ꯑꯃꯗ ꯑꯅꯤꯒꯨꯝꯕ ꯌꯥꯟꯕꯤꯔꯣ꯫ ꯑꯗꯨ ꯑꯣꯏꯔꯒꯗꯤ ꯊꯥ ꯃꯈꯥꯏ, ꯊꯥ ꯃꯈꯥꯏ ꯈꯨꯗꯤꯡꯒꯤ ꯏꯁꯤꯡꯁꯦ ꯁꯤꯟꯗꯣꯛꯄꯤꯔꯒ ꯑꯗꯨꯃꯥꯏꯅ ꯇꯧꯕ ꯃꯇꯝꯗ ꯍꯩꯅꯧꯁꯤꯅ ꯃꯨꯟꯈ꯭ꯔꯒꯗꯤ ꯃꯣꯏꯁꯦ ꯍꯥꯟꯅ ꯀꯣꯛꯁꯟꯕꯗꯨ ꯀꯣꯛꯍꯧꯗ꯭ꯔꯕꯅꯤꯅ ꯃꯣꯏ ꯍꯩꯅꯧꯁꯤ ꯃꯄꯨꯡ ꯐꯥꯅ ꯃꯨꯜꯍꯧꯕ ꯉꯝꯒꯅꯦꯕꯀꯣ꯫ ꯃꯨꯜꯂꯒ ꯆꯥꯗꯦ ꯍꯥꯏꯕꯗꯤ ꯅꯠꯇꯦ, ꯑꯗꯨꯕꯨ ꯑꯗꯨꯃꯥꯏꯅ ꯃꯨꯜꯍꯧꯔꯒꯗꯤ ꯑꯩꯈꯣꯏꯅ ꯁꯣꯛꯆꯟꯗ꯭ꯔꯤꯉꯩꯗ ꯍꯦꯛꯑꯒ ꯁꯤꯖꯤꯟꯅꯍꯧꯕ ꯌꯥꯔꯦꯅꯀꯣ꯫ ꯍꯥꯏꯔꯤꯕ ꯊꯕꯛ ꯊꯧꯔꯝꯁꯤꯡꯁꯤ ꯇꯧꯕꯤꯔꯒꯗꯤ ꯍꯩꯅꯧ ꯆꯦꯛꯈꯥꯏꯒꯜꯂꯤꯕꯗꯣ ꯑꯗꯨꯗꯒꯤ ꯑꯩꯈꯣꯏ ꯉꯥꯛꯊꯣꯛꯄ ꯉꯝꯒꯅꯤ ꯍꯥꯏꯕ ꯋꯥꯐꯝꯁꯤ ꯊꯝꯖꯒꯦ꯫ ꯃꯉꯥꯁꯨꯕ ꯑꯣꯏꯅ ꯂꯧꯈꯠꯆꯔꯤꯕ ꯑꯁꯤꯁꯨ ꯑꯩꯈꯣꯏꯒꯤ ꯇꯦꯛꯁ ꯃꯦꯁꯦꯖꯀꯤ ꯈꯨꯠꯊꯥꯡꯗ ꯍꯪꯕꯤꯔꯛꯄ ꯋꯥꯍꯪꯁꯤꯡꯅꯤ ꯇꯥꯇꯣꯟ꯫ ꯍꯪꯕꯤꯔꯛꯂꯤꯕꯅ ꯀꯁꯥꯔ ꯕꯣꯟ ꯇꯔꯥꯄꯨꯔ ꯁꯣꯏꯕꯝ ꯂꯩꯔꯛ ꯄꯨꯈ꯭ꯔꯤ ꯑꯆꯧꯕ ꯃꯄꯥꯟꯗꯒꯤ ꯁꯣꯏꯕꯝ ꯆꯟꯗ꯭ꯔꯀꯨꯃꯥꯔꯅꯤ꯫ ꯅꯆꯜ ꯄꯥꯊꯣꯛꯆꯒꯦ꯫ ꯇꯥꯇꯣꯟ ꯑꯃꯗꯤ ꯏꯆꯦꯃꯒꯤ ꯃꯐꯝꯗ ꯅꯅꯥꯎ ꯁꯣꯏꯕꯝ ꯆꯟꯗ꯭ꯔꯀꯨꯃꯥꯔꯅ ꯑꯍꯥꯟꯕꯃꯛꯇꯗ ꯈꯨꯔꯨꯝꯖꯔꯤ, ꯂꯣꯏꯅꯅ ꯋꯥꯍꯪ ꯑꯅꯤꯈꯛꯁꯨ ꯍꯪꯖꯈꯤꯕꯅꯤ ꯍꯥꯏꯗꯨꯅ ꯐꯣꯡꯗꯣꯛꯄꯤꯔꯛꯂꯤ꯫ ꯅꯅꯥꯎꯅ ꯁꯦꯕꯣꯠ ꯈꯔ ꯊꯥꯖꯒꯦ ꯊꯧꯔꯥꯡꯖꯔꯤ, ꯀꯔꯝꯕ ꯃꯑꯣꯡꯗ ꯊꯥꯒꯅꯤ? ꯍꯤꯗꯥꯛ ꯆꯥꯏꯒꯗ꯭ꯔꯥ? ꯇꯥꯇꯣꯟ ꯑꯃꯨꯛꯇꯪ ꯍꯥꯏꯕꯤꯔꯛꯂꯕꯗꯤ ꯅꯨꯡꯉꯥꯏꯖꯒꯅꯤ꯫ ꯑꯗꯨꯒ ꯑꯅꯤꯁꯨꯕ ꯋꯥꯍꯪꯗꯅ ꯌꯥꯏꯉꯪ ꯈꯔꯁꯨ ꯊꯥꯖꯒꯦ ꯍꯥꯏꯗꯨꯅ ꯃꯅꯥꯎ ꯇꯥꯟꯊꯣꯛꯆꯔꯦ꯫ ꯀꯔꯝ ꯍꯥꯏꯅ ꯊꯥꯔꯒ ꯍꯦꯟꯅ ꯇꯥꯕꯒꯤ ꯃꯑꯣꯡꯗꯨ ꯑꯗꯨꯃꯒ ꯑꯃꯨꯛꯇꯪ ꯇꯥꯛꯄꯤꯔꯛꯎ꯫ ꯄꯥꯎꯈꯨꯝꯇꯕꯨ ꯉꯥꯏꯖꯔꯤ ꯅꯅꯥꯎ ꯁꯣꯏꯕꯝ ꯆꯟꯗ꯭ꯔꯀꯨꯃꯥꯔꯅ ꯍꯥꯏꯗꯨꯅ ꯐꯣꯡꯗꯣꯛꯄꯤꯔꯛꯂꯤ꯫ ꯌꯥꯝ ꯐꯅꯤ, ꯏꯅꯥꯎ ꯆꯟꯗ꯭ꯔꯀꯨꯃꯥꯔꯒꯤ ꯄꯥꯎꯈꯨꯝꯁꯤ ꯄꯤꯖꯒꯦ꯫ ꯁꯦꯕꯣꯠꯁꯤ ꯃꯔꯤ ꯌꯥꯝ ꯆꯠꯀꯟꯕ ꯑꯃꯀꯣ, ꯄꯥꯝꯕꯤ ꯑꯃꯈꯛ ꯊꯥꯈ꯭ꯔꯒ ꯑꯗꯨꯝ ꯁꯥꯡꯅ ꯆꯠꯂꯒ ꯈꯔ ꯂꯟꯅ ꯂꯟꯅꯗꯤ ꯄꯥꯜꯂꯒꯁꯨꯀꯣ, ꯑꯩꯈꯣꯏ ꯊꯥꯏꯅꯒꯤ ꯑꯣꯏꯕ ꯁꯦꯕꯣꯠ ꯈꯔ ꯂꯩꯈ꯭ꯔꯦ꯫ ꯃꯥꯒꯤ ꯈꯨꯠꯊꯥꯁꯤꯒ ꯍꯧꯖꯤꯛꯀꯤ ꯃꯇꯝꯒꯤ ꯍꯦꯛ ꯃꯅꯥ ꯑꯍꯨꯝ ꯃꯔꯤ ꯁꯨꯔꯛꯄꯗꯒꯤ ꯃꯀꯥ ꯈꯨꯗꯤꯡꯒꯤ ꯄꯥꯟꯒꯟꯕ ꯁꯦꯕꯣꯠ ꯈꯔꯁꯨ ꯂꯩꯀꯣ꯫ ꯃꯣꯏꯁꯤꯡꯁꯤꯒꯤ ꯈꯨꯠꯊꯥꯒ ꯈꯤꯇꯪ ꯈꯦꯠꯅꯕ ꯇꯥꯔꯦ ꯑꯔꯟ ꯑꯀꯨꯡꯗ꯫ ꯑꯗꯨꯒ ꯁꯦꯕꯣꯠꯀꯤ ꯊꯥꯒꯗꯧꯔꯤꯕ ꯀꯥꯡꯈꯨꯜꯁꯤꯡꯁꯤ ꯈꯔ ꯆꯥꯎꯅ ꯐꯨꯠ 1.5ꯃꯨꯛꯀꯤ ꯁ꯭ꯀ꯭ꯋꯥꯔꯗꯀꯣ, ꯈꯔ ꯐꯖꯅ ꯇꯧꯕꯤꯔꯕ꯫ ꯑꯗꯨꯒ ꯑꯩꯈꯣꯏꯅ ꯃꯁꯤꯗꯩꯁꯤꯗ ꯅ꯭ꯌꯨꯇ꯭ꯔꯤꯌꯦꯟ, ꯑꯩꯈꯣꯏꯒꯤ ꯑꯣꯔꯒꯥꯅꯤꯛꯀꯤ ꯑꯣꯏꯕ ꯃꯦꯅꯤꯌꯣꯔꯁꯦ, ꯁꯟꯊꯤ ꯁꯟꯌꯨꯡꯒꯤ ꯅꯤꯡꯊꯤꯅ ꯑꯩꯈꯣꯏꯒꯤ ꯍꯥꯔ ꯑꯣꯜꯂꯕ ꯃꯅꯝ ꯅꯝꯊꯤꯗ꯭ꯔꯕ ꯁꯟꯊꯤ ꯁꯟꯌꯨꯡꯒꯤ ꯍꯥꯔꯕꯨ ꯑꯣꯏꯔꯣ, ꯚꯔꯃꯤ ꯀꯝꯄꯣꯁꯄꯨ ꯑꯣꯏꯔꯣ, ꯃꯁꯤ ꯒ꯭ꯔꯥꯝ 400, 500 ꯐꯥꯎꯕ ꯑꯗꯨꯝ ꯍꯥꯞꯆꯤꯟꯕ ꯀꯩꯁꯨ ꯀꯥꯏꯗꯦꯀꯣ꯫ ꯀꯥꯡꯈꯨꯜꯁꯤꯃꯗ ꯈꯔ ꯆꯥꯎꯅ ꯑꯩꯈꯣꯏꯒꯤ ꯐꯨꯠ 1.5ꯒꯤ ꯆꯥꯡꯗ ꯇꯧꯔꯕ ꯀꯥꯡꯈꯨꯜꯁꯤꯡꯁꯤꯗ꯫ ꯁꯤꯗꯩꯗ ꯃꯔꯨ ꯑꯅꯤ ꯑꯅꯤꯒꯨꯝꯕ, ꯑꯍꯨꯝꯒꯨꯝꯕ ꯊꯥꯖꯤꯟꯕꯤꯔꯣ꯫ ꯇꯧꯕꯇꯕꯨ ꯃꯣꯏꯒꯤ ꯑꯩꯈꯣꯏꯒꯤ ꯃꯔꯤ ꯌꯥꯝ ꯁꯥꯡꯅ ꯆꯠꯀꯟꯕ ꯀꯥꯡꯕꯨꯗꯨꯒꯤꯗꯤ ꯌꯥꯝ ꯂꯟꯅ ꯊꯥꯕ ꯇꯥꯔꯦ꯫ ꯄꯥꯝꯕꯤ ꯑꯃꯅ ꯃꯔꯤ ꯌꯥꯝ ꯆꯠꯄꯅꯤꯅꯀꯣ꯫ ꯑꯗ ꯃꯈꯣꯏꯁꯤ ꯐꯨꯠ 4ꯒꯨꯝꯕ ꯂꯥꯞꯅꯍꯜꯂꯒ ꯑꯩ ꯄꯥꯝꯕꯤꯒꯤ ꯄꯔꯦꯡꯒ ꯄꯔꯦꯡꯒꯁꯦ, ꯑꯗꯨꯒ ꯄꯔꯦꯡꯗꯨꯗ ꯄꯥꯝꯕꯤꯒ ꯄꯥꯝꯕꯤꯒꯅ 5-6 ꯂꯥꯞꯍꯜꯂꯒ ꯑꯗꯨꯃꯥꯏꯅ ꯊꯥꯈ꯭ꯔꯒ ꯁꯒꯥꯏ ꯐꯖꯅ ꯁꯥꯔꯒ ꯀꯥꯍꯜꯂꯒꯗꯤ ꯑꯩꯈꯣꯏꯒꯤ ꯍꯧꯖꯤꯛ ꯍꯧꯖꯤꯛꯀꯤ ꯌꯥꯝꯅ ꯄꯥꯟꯒꯟꯕ, ꯃꯀꯥ ꯈꯨꯗꯤꯡꯒꯤ ꯇꯝꯃꯤꯕ ꯁꯦꯕꯣꯠꯁꯤꯡꯁꯦ, ꯁꯤ ꯑꯣꯏꯔꯒꯗꯤ ꯑꯗꯨꯃꯥꯏꯅ ꯇꯧꯕꯤꯔꯣ꯫ ꯑꯗꯨꯒ ꯃꯃꯥꯡꯉꯩꯒꯤ ꯑꯣꯏꯕ ꯁꯦꯕꯣꯠ ꯌꯥꯝ ꯁꯥꯡꯅ ꯃꯔꯤ ꯆꯠꯄ ꯀꯥꯡꯕꯨꯁꯤꯡꯁꯤ ꯑꯣꯏꯔꯒꯗꯤ ꯌꯥꯝ ꯂꯟꯅ ꯑꯩꯈꯣꯏꯒꯤ ꯁꯒꯥꯏ ꯁꯥꯕꯤꯔꯒ ꯌꯥꯝ ꯂꯥꯔꯖ ꯁ꯭ꯀꯦꯜꯗ ꯊꯥꯒꯦ ꯍꯥꯏꯔꯒꯗꯤꯀꯣ, ꯑꯗꯨꯃꯥꯏꯅ ꯃꯤꯇꯔꯔꯣꯝꯗ ꯂꯥꯞꯍꯟꯕ ꯌꯥꯔꯦ ꯃꯣꯏꯁꯤꯗꯤꯀꯣ, ꯃꯤꯇꯔ 5-6 ꯂꯥꯞꯅ ꯂꯥꯞꯅ ꯊꯥꯕꯤꯔꯕ꯫ ꯑꯗꯨꯒ ꯃꯥꯒꯤ ꯁꯒꯥꯏꯁꯤꯗ ꯃꯣꯏꯁꯤ ꯂꯣꯟꯁꯤꯟꯅꯔꯒ ꯆꯠꯈꯤꯕꯁꯨ ꯌꯥꯅꯅꯕ ꯅꯠꯇ꯭ꯔꯒ ꯄꯔꯦꯡ ꯄꯔꯦꯡ ꯆꯠꯍꯟꯅꯕ ꯃꯑꯣꯡꯗ ꯁꯦꯝꯕꯤ ꯇꯥꯔꯦ꯫ ꯑꯗꯨꯕꯨ ꯇꯧꯕꯇꯕꯨ ꯃꯥꯏ ꯅ꯭ꯌꯨꯇ꯭ꯔꯤꯌꯦꯟꯁꯦ ꯉꯁꯥꯏꯒꯤ ꯑꯩꯅ ꯍꯥꯏꯖꯔꯤꯕ ꯁꯟꯊꯤ ꯁꯟꯌꯨꯡꯒꯤ ꯍꯥꯔꯁꯦ ꯐꯖꯅ ꯀꯥꯡꯈꯨꯟꯁꯤꯗ ꯇꯣꯠꯁꯤꯟꯕꯤꯍꯧꯔꯕ, ꯃꯗꯨꯗ ꯑꯩꯈꯣꯏꯒꯤ ꯅꯥꯏꯇ꯭ꯔꯣꯖꯦꯟ ꯌꯥꯎꯕ ꯌꯨꯔꯤꯌꯥꯅꯦ, ꯑꯗꯒꯤꯗꯤ ꯐꯣꯁꯐꯔꯁ ꯌꯥꯎꯕ SSP ꯍꯥꯏꯔꯒꯦꯀꯣ, ꯁꯤꯡꯒꯜ ꯁꯨꯄꯔ ꯐꯣꯁꯐꯦꯠꯅꯦ, ꯑꯗꯒꯤ ꯄꯣꯇꯥꯁ ꯌꯥꯎꯕ ꯃ꯭ꯌꯨꯔꯦꯠ ꯑꯣꯐ ꯄꯣꯇꯥꯁ ꯍꯥꯏꯔꯤꯕ ꯊꯨꯝ ꯃꯣꯔꯣꯛ ꯇꯣꯠꯄ ꯃꯥꯟꯕꯁꯦ, ꯃꯁꯤ ꯌꯨꯔꯤꯌꯥꯅ 6 ꯄꯥꯔꯠꯁ ꯑꯣꯏꯍꯜꯂꯕ, ꯑꯗꯨꯒ SSPꯁꯤꯅ 9 ꯄꯥꯔꯠꯁ ꯑꯣꯏꯍꯜꯂꯕꯀꯣ, ꯑꯗꯨꯒ ꯄꯣꯇꯥꯁꯁꯤꯅ 2 ꯄꯥꯔꯠꯁꯀꯨꯝꯕ ꯑꯣꯏꯍꯜꯂꯒ ꯐꯖꯅ ꯃꯤꯛꯁ ꯇꯧꯔꯕ꯫ ꯄꯥꯔꯠ ꯍꯥꯏꯕꯗꯤ ꯑꯩꯈꯣꯏꯅ ꯄꯥꯇ꯭ꯔ ꯑꯃꯗ ꯑꯣꯟ ꯇꯥꯔꯦꯀꯣ꯫ ꯗꯤꯁꯄꯣ ꯒ꯭ꯂꯥꯁ ꯑꯃꯗ ꯌꯨꯔꯤꯌꯥ 6 ꯂꯧꯔꯣ, ꯑꯃꯅ SSPꯗꯨꯅ 9 ꯂꯧꯔꯣ, MOPꯁꯤꯅ 2 ꯂꯧꯔꯣ, ꯐꯖꯅ ꯃꯤꯛꯁ ꯇꯧꯔꯣ꯫ ꯀꯥꯡꯈꯨꯟ ꯈꯨꯗꯤꯡꯒꯤ ꯑꯗ ꯑꯩꯈꯣꯏꯒꯤ ꯇꯦꯕꯜ ꯁ꯭ꯄꯨꯟꯁꯦ, ꯁꯤꯒꯨꯝꯕ ꯑꯃꯃꯝ ꯐꯖꯅ ꯆꯥꯏꯔꯒ ꯉꯁꯥꯏꯒꯤ ꯑꯣꯔꯒꯥꯅꯤꯛ ꯃꯦꯅ꯭ꯌꯣꯔꯗꯣ ꯐꯖꯅ ꯂꯩꯁꯣꯏꯜꯗꯨꯗ ꯌꯥꯟꯁꯟꯅꯕꯤꯔꯒ ꯃꯗꯨꯗ ꯃꯔꯨꯁꯤꯡꯁꯤ ꯊꯥꯕꯤꯔꯣꯕꯀꯣ꯫ ꯑꯗꯨ ꯑꯣꯏꯔꯒꯗꯤ ꯐꯅ ꯀꯨꯏꯅ ꯃꯥꯒꯤ ꯅ꯭ꯌꯨꯇ꯭ꯔꯤꯌꯦꯟꯁꯤꯡꯁꯤ ꯋꯥꯠꯇꯅ ꯐꯖꯅ ꯍꯧꯔꯒ ꯍꯦꯜꯗꯤ ꯑꯣꯏꯅ ꯄꯥꯟꯒꯅꯤ꯫ ꯑꯗꯣ ꯋꯥꯠꯂꯛꯄ ꯃꯇꯝꯗ ꯑꯩꯈꯣꯏꯅ ꯁꯄ꯭ꯂꯤꯃꯦꯟ ꯑꯣꯏꯅ ꯅ꯭ꯌꯨꯇ꯭ꯔꯤꯌꯦꯟ NPK ꯂꯥꯛꯏꯁꯤꯡꯁꯦ, ꯃꯁꯤꯅ ꯑꯃꯨꯛ ꯃꯅꯥꯗ ꯑꯣꯏꯅ ꯀꯥꯞꯄꯒ ꯄꯥꯝꯕꯤꯁꯦ ꯑꯗꯨꯝ ꯐꯖꯅ ꯍꯦꯜꯗꯤ ꯑꯣꯏꯅ ꯄꯥꯟꯅꯅꯕ ꯍꯣꯠꯅꯕꯤꯔꯣ ꯍꯥꯏꯅ ꯊꯝꯖꯅꯤꯡꯉꯤ꯫ ꯑꯗꯨꯒ ꯃꯈꯥ ꯇꯥꯕ ꯀꯣꯏꯁꯟꯗꯨꯅ, ꯌꯥꯏꯉꯪ ꯊꯥꯕ ꯈꯨꯠꯊꯥꯁꯤ, ꯌꯥꯏꯉꯪꯗꯤ ꯂꯩꯕꯥꯛ ꯑꯀꯟꯕ ꯂꯩꯇꯥꯟ ꯂꯝꯗꯗꯤ ꯀꯌꯥ ꯃꯅꯥꯎ ꯂꯩꯕꯥꯛ ꯃꯅꯨꯡꯗ ꯇꯥꯗꯣꯔꯤꯕꯅꯤꯅꯀꯣ, ꯍꯣꯝ ꯍꯣꯝ ꯂꯥꯎꯕ ꯑꯩꯈꯣꯏꯒꯤ ꯑꯣꯔꯒꯥꯅꯤꯛ ꯁꯣꯏꯜꯗꯅ ꯈ꯭ꯋꯥꯏꯗꯒꯤ ꯄꯛꯅꯔꯦ꯫ ꯃꯥꯒꯤꯁꯨ ꯂꯩꯕꯥꯛꯁꯤ ꯐꯖꯅ ꯍꯣꯝꯅ ꯐꯖꯅ ꯄ꯭ꯔꯤꯄꯦꯌꯔ ꯇꯧꯗꯕ ꯌꯥꯗ꯭ꯔꯦ꯫ ꯑꯗꯨꯒ ꯃꯣꯏꯁꯤ ꯍꯌꯦꯡ ꯇꯥꯟꯕꯁꯨ ꯅꯨꯡꯉꯥꯏꯅꯕ, ꯃꯥꯏ ꯃꯅꯥꯎꯁꯤꯡꯁꯨ ꯆꯥꯎꯅ ꯇꯥꯅꯅꯕ ꯐꯨꯠ 2-2ꯒꯤ ꯁ꯭ꯀ꯭ꯋꯥꯔꯁꯤꯗ ꯂꯥꯞꯅꯍꯜꯂꯒ ꯊꯥꯔꯁꯦꯕꯀꯣ꯫ ꯑꯗꯨꯒ ꯑꯗꯨ ꯅꯠꯇꯕꯗ ꯈꯨꯠꯊꯥ ꯑꯃ ꯂꯩꯔꯤ꯫ ꯃꯁꯤ ꯃꯔꯣꯟ ꯃꯔꯣꯟ ꯊꯥꯕ ꯍꯥꯏꯕ ꯇꯥꯔꯦ꯫ ꯀꯥꯡꯈꯨꯟꯁꯤ ꯈꯔ ꯆꯥꯎꯅ ꯇꯧꯔꯕꯀꯣ, ꯔꯥꯎꯟ ꯑꯣꯏꯒꯦꯔꯥ ꯅꯠꯇ꯭ꯔꯒꯅ ꯁ꯭ꯀ꯭ꯋꯥꯔ ꯑꯣꯏꯒꯦꯔꯥ, ꯐꯨꯠ 2 ꯅꯠꯇ꯭ꯔꯒ 3ꯁꯤ ꯄꯥꯛꯅ ꯆꯥꯎꯅ ꯇꯧꯔꯕ, ꯑꯗꯨꯗ ꯀꯝꯄꯣꯁꯀꯤ ꯍꯥꯔ, ꯁꯟꯊꯤ ꯁꯟꯌꯨꯡꯒꯤ ꯍꯥꯔꯁꯤ ꯐꯖꯅ ꯍꯥꯞꯄ ꯃꯇꯨꯡꯗ ꯂꯦꯌꯔ ꯕꯥꯏ ꯂꯦꯌꯔ ꯊꯥꯔꯛꯄ ꯍꯥꯏꯇꯥꯔꯦꯀꯣ꯫ ꯈ꯭ꯋꯥꯏ ꯃꯈꯥꯗ ꯃꯅꯥꯎ ꯃꯇꯣꯟ ꯈꯔ ꯈꯔ ꯊꯣꯛꯑꯕꯁꯤ ꯑꯍꯨꯝ, ꯃꯔꯤ ꯃꯔꯤ, ꯁꯄꯣꯁ ꯆꯤꯊꯦꯛꯁꯤ ꯊꯥꯈ꯭ꯔꯦꯅꯦ꯫ ꯑꯗꯒꯤ ꯈꯔ ꯃꯊꯪ ꯂꯩꯕꯥꯛ ꯑꯃꯨꯛ ꯀꯨꯞꯁꯟꯕꯤꯔꯕ ꯃꯗꯨꯗ, ꯑꯗꯨꯒꯤ ꯃꯊꯛꯁꯤꯗ ꯑꯃꯨꯛ ꯌꯥꯏꯉꯪꯁꯤꯡꯁꯤ ꯉꯁꯥꯏꯒꯤ ꯍꯧꯔꯛꯀꯗꯧꯔꯤ ꯃꯄꯥꯗꯣ, ꯑꯗꯨ ꯅꯠꯇꯕ ꯃꯄꯥꯗ ꯌꯦꯡꯉꯒ ꯑꯃꯨꯛ ꯃꯔꯣꯜ ꯑꯃꯨꯛ ꯊꯥꯔꯕ꯫ ꯑꯗꯒꯤ ꯑꯗꯨꯁꯨ ꯃꯔꯣꯜ ꯑꯃ ꯂꯩꯕꯥꯛꯅ ꯀꯨꯞꯁꯟꯕꯤꯔꯕꯀꯣ, ꯍꯥꯔ ꯌꯥꯎꯕ ꯂꯩꯕꯥꯛꯁꯤꯅꯤꯀꯣ ꯍꯥꯏꯖꯔꯤꯁꯦ꯫ ꯑꯗꯨꯒꯤ ꯃꯊꯛꯇ ꯑꯃꯨꯛꯀ ꯃꯔꯣꯜ ꯑꯃ, ꯂꯥꯁ ꯃꯔꯣꯜ ꯑꯍꯨꯝꯒꯨꯝꯕꯁꯤ ꯊꯥꯔꯒ ꯀꯥꯡꯒꯨꯟ ꯑꯃꯠꯇꯗꯒꯤ ꯑꯩꯈꯣꯏ ꯌꯥꯏꯉꯪ ꯄꯥꯝꯕꯤꯁꯤꯡꯁꯤꯒꯤ ꯑꯩꯈꯣꯏ ꯃꯅꯥꯎꯁꯤꯡꯁꯦ ꯃꯌꯥꯝ ꯑꯃ ꯆꯕꯥꯛ ꯆꯕꯥꯛ ꯄꯥꯜꯂꯝꯕꯁꯦ, ꯃꯁꯤ ꯀꯥꯡꯈꯨꯜ ꯑꯃꯗꯒꯤ ꯂꯧꯅꯕ ꯑꯗꯨꯒꯤ ꯈꯨꯊꯥꯁꯨ ꯑꯃ ꯂꯩꯀꯣ꯫ ꯁꯤꯃꯁꯨ ꯇꯧꯕꯤꯕ ꯌꯥꯔꯦ ꯍꯥꯏꯅ ꯑꯩ ꯊꯝꯖꯒꯦ꯫ ꯇꯦꯛꯁ ꯃꯦꯁꯦꯖꯀꯤ ꯈꯨꯠꯊꯥꯡꯗ ꯍꯪꯕꯤꯔꯛꯄ ꯋꯥꯍꯪꯁꯤꯡꯒꯤ ꯑꯔꯣꯏꯕꯗ ꯂꯧꯈꯠꯆꯔꯤꯕ ꯋꯥꯍꯪ ꯑꯁꯤꯕꯨ ꯍꯪꯕꯤꯔꯛꯂꯕꯅ ꯆꯄ꯭ꯔꯧ ꯃꯃꯥꯡ ꯂꯩꯀꯥꯏꯗꯒꯤ ꯈꯥꯏꯗꯦꯝ ꯀꯨꯟꯖꯣ ꯁꯤꯡꯅꯤ꯫ ꯆꯤꯊꯤ ꯄꯥꯎꯈꯨꯝꯒꯤ ꯊꯧ ꯄꯨꯕꯤꯔꯤꯕ ꯑꯦꯛꯁꯄꯔꯠ ꯑꯃꯗꯤ ꯏꯆꯦꯃꯒꯤ ꯃꯐꯝꯗ ꯋꯥꯐꯝ ꯑꯃꯇꯪ ꯍꯪꯖꯔꯤ, ꯃꯗꯨꯗꯤ ꯅꯅꯥꯎꯒꯤ ꯂꯤꯆꯤ ꯄꯥꯝꯕꯤ ꯑꯅꯤꯈꯛ 2022ꯗ ꯊꯥꯖꯕꯅꯤ꯫ ꯐꯨꯠ 3ꯃꯨꯛ ꯋꯥꯡꯂꯦ꯫ ꯄꯥꯝꯕꯤ ꯑꯅꯤꯃꯛ ꯃꯄꯥꯜ ꯁꯥꯠꯄ ꯍꯧꯔꯦ꯫ ꯍꯧꯖꯤꯛ ꯅꯅꯥꯎꯅ ꯈꯪꯖꯅꯤꯡꯕꯗꯤ, ꯀꯨꯝꯁꯤ ꯆꯍꯤꯒꯤ ꯑꯣꯏꯅꯗꯤ ꯃꯍꯩ ꯆꯥꯕꯗꯤ ꯐꯪꯒꯗꯕ ꯃꯥꯟꯗ꯭ꯔꯦ꯫ ꯃꯊꯪ ꯆꯍꯤꯒꯤ ꯑꯣꯏꯅ ꯃꯍꯩ ꯆꯥꯅꯅꯕ ꯀꯔꯤ ꯆꯦꯛꯁꯤꯟ ꯊꯧꯔꯥꯡ ꯂꯧꯈꯠꯀꯗꯒꯦ? ꯀꯔꯤ ꯀꯔꯤ ꯍꯥꯔ ꯀꯌꯥ ꯌꯥꯝꯕ ꯆꯥꯡꯗ ꯃꯇꯧ ꯀꯔꯝꯅ ꯍꯥꯞꯀꯗꯒꯦ ꯍꯥꯏꯕꯗꯨ ꯃꯌꯦꯛ ꯁꯦꯡꯅ ꯇꯥꯛꯄꯤꯔꯛꯎ ꯍꯥꯏꯅ ꯐꯣꯡꯗꯣꯛꯄꯤꯔꯛꯂꯤ꯫ ꯌꯥꯝ ꯆꯨꯝꯕ ꯋꯥꯐꯝꯅꯤ꯫ ꯄꯥꯝꯕꯤ ꯑꯃꯅ ꯃꯄꯨꯡ ꯐꯥꯅ ꯑꯩꯈꯣꯏꯒꯤ ꯃꯄꯥꯟ ꯁꯥꯠꯇꯅ ꯍꯦꯜꯗꯤ ꯑꯣꯏꯅ ꯃꯅꯥ ꯌꯥꯝꯅ ꯍꯦꯜꯗꯤ ꯑꯣꯏꯅ ꯃꯁꯥ ꯃꯎ ꯐꯅ ꯂꯩꯗꯅ, ꯃꯍꯩ ꯅꯤꯡꯊꯤꯅ ꯄꯥꯟꯕ ꯍꯥꯏꯕꯁꯤꯗꯩꯁꯤꯗ ꯄꯥꯝꯕꯤ ꯈꯨꯗꯤꯡꯃꯛꯀꯤ ꯑꯣꯏꯅ ꯃꯆꯤꯟꯖꯥꯛ ꯀꯣ, ꯏꯁꯤꯡ, ꯑꯗꯒꯤꯗꯤ ꯅꯨꯡꯁꯥꯒꯤ ꯃꯩꯁꯥ, ꯃꯣꯏꯁꯤꯡꯁꯤ ꯂꯣꯏꯅꯃꯛ ꯗꯔꯀꯥꯔ ꯂꯩ꯫ ꯁꯤꯃ ꯑꯩꯈꯣꯏꯅ ꯑꯍꯥꯟꯕꯗ ꯈꯪꯕꯤꯔꯅꯤꯀꯣ꯫ ꯑꯗꯨꯅ ꯆꯍꯤ ꯈꯨꯗꯤꯡꯒꯤ ꯑꯣꯏꯅ ꯄꯥꯝꯕꯤ ꯄꯦꯔꯦꯅꯤꯌꯦꯜ ꯑꯣꯏꯅ ꯃꯇꯝ ꯁꯥꯡꯅ ꯍꯧꯗꯨꯅ ꯂꯩꯔꯤꯕ ꯄꯥꯝꯕꯤꯁꯤꯡꯁꯦ, ꯃꯁꯤꯗꯩꯁꯤꯗ ꯑꯩꯈꯣꯏꯅ ꯃꯆꯤꯟꯖꯥꯛ ꯆꯍꯤ ꯈꯨꯗꯤꯡꯒꯤ ꯍꯥꯞꯄꯤꯕ ꯍꯥꯏꯁꯤ ꯀꯥꯎꯔꯣꯏꯗꯕꯅꯤ꯫ ꯃꯥꯏ ꯌꯦꯅꯤꯡ ꯍꯨꯟꯕ ꯈꯖꯤꯛ ꯈꯖꯤꯛ ꯑꯩꯈꯣꯏꯅ ꯎꯔꯛꯄ ꯃꯇꯝꯁꯦ, ꯁꯤꯗꯩꯁꯤꯗ ꯌꯦꯅꯤꯡ ꯍꯨꯜꯂꯛꯄꯁꯤ ꯃꯄꯨꯡ ꯐꯥꯅ ꯃꯅꯥꯁꯤꯡꯁꯤ ꯄꯥꯜꯍꯧꯅꯕꯒꯤꯗꯃꯛꯇ ꯍꯧꯔꯛꯄ ꯍꯦꯛ ꯇꯥꯟꯖꯥ ꯁ꯭ꯋꯥꯏꯁꯤꯗ ꯃꯅꯥꯅ ꯄꯥꯜꯂꯤꯕꯗꯨꯒꯤ ꯑꯀꯣꯏꯕꯁꯤ ꯃꯅꯨꯡꯗꯀꯣ, ꯑꯗꯨꯒ ꯃꯎ ꯃꯅꯥꯛꯃꯛꯁꯨ ꯅꯠꯇꯅ ꯃꯆꯤꯟꯖꯥꯛꯁꯤꯡꯕꯨ ꯆꯨꯞꯈꯠꯀꯗꯧꯔꯤꯕ ꯃꯔꯥꯁꯤꯡꯁꯤ ꯑꯄꯤꯛ ꯑꯄꯤꯛꯄ ꯑꯀꯨꯞꯄ ꯃꯔꯥꯅꯦꯕꯀꯣ꯫ ꯑꯆꯧ ꯑꯆꯧꯕ ꯆꯠꯊꯣꯔꯛꯏꯕ ꯑꯗꯨꯋꯥꯏꯗꯨꯅ ꯀꯩꯁꯨ ꯃꯆꯤꯟꯖꯥꯛ ꯆꯤꯡꯈꯠꯂꯣꯏ꯫ ꯑꯗꯨꯅ ꯃꯅꯥꯁꯤꯅ ꯁꯟꯇꯣꯛꯏꯕꯁꯤꯒꯤ ꯃꯅꯨꯡꯗ ꯄꯥꯝꯕꯤ ꯃꯎꯗꯒꯤꯅ ꯐꯨꯠ 1-2 ꯆꯠꯊꯣꯛꯄꯤꯔꯒ ꯑꯗꯨꯋꯥꯏꯒꯤ ꯁꯤꯗꯩꯁꯤꯗ ꯃꯈꯨꯟ ꯃꯈꯨꯟ ꯍꯨꯠꯂꯒ ꯑꯩꯈꯣꯏꯅ ꯁꯟꯊꯤ ꯁꯟꯌꯨꯡꯒꯤ ꯍꯥꯔ ꯐꯖꯅ ꯑꯣꯜꯂꯕꯁꯤꯡꯁꯤꯒ ꯑꯩꯈꯣꯏꯒꯤ ꯀꯦꯃꯤꯀꯦꯜ ꯐꯔꯇꯤꯂꯥꯏꯖꯔꯁꯦ, ꯃꯁꯤ ꯁꯣꯔꯁ ꯁꯨꯅ ꯅꯥꯏꯇ꯭ꯔꯣꯖꯦꯟ ꯌꯥꯎꯕ ꯌꯨꯔꯤꯌꯥꯅꯦ, ꯑꯗꯒꯤꯗꯤ ꯐꯣꯁꯐꯔꯁ ꯌꯥꯎꯕ ꯁꯤꯡꯒꯜ ꯁꯨꯄꯔ ꯐꯣꯁꯐꯦꯠꯅꯦ, ꯄꯣꯇꯥꯁꯅꯦ, ꯃꯣꯏꯁꯤ ꯑꯩꯅ ꯃꯃꯥꯡꯗ ꯊꯝꯈꯤꯕꯒꯤ ꯆꯥꯡꯁꯦ 6:9:2ꯒꯤ ꯔꯦꯁꯤꯌꯣꯁꯤꯗ ꯐꯖꯅ ꯌꯥꯅꯔꯒ ꯄꯥꯝꯕꯤ ꯆꯥꯎꯕ ꯄꯤꯛꯄꯒꯤ ꯃꯇꯨꯡ ꯏꯟꯅ ꯒ꯭ꯔꯥꯝ 200-300ꯗꯒꯤꯅ ꯈꯔ ꯆꯥꯎꯕ ꯄꯥꯝꯕꯤ ꯑꯣꯏꯔꯒꯅ ꯀꯦꯖꯤ ꯃꯈꯥꯏ ꯐꯥꯎꯒꯤ ꯆꯥꯡꯁꯦ ꯌꯥꯟꯁꯤꯟꯅꯔꯕ ꯍꯥꯔꯁꯦ, ꯁꯟꯊꯤ ꯁꯟꯌꯨꯡꯒꯤ ꯍꯥꯔꯒ ꯐꯖꯅ ꯃꯤꯛꯁ ꯇꯧꯔꯒ ꯑꯩꯈꯣꯏꯒꯤ ꯃꯈꯨꯟ ꯃꯈꯨꯟ ꯑꯩꯅ ꯍꯨꯠꯂꯨ ꯍꯥꯏꯔꯤꯁꯦ, ꯐꯨꯠ ꯄꯨꯈꯥꯏꯃꯨꯛ ꯂꯨꯅ ꯂꯨꯅ ꯍꯨꯠꯄꯤꯕ ꯁꯤꯗꯩꯁꯤꯗ ꯂꯧꯊꯣꯔꯛꯏꯕ ꯁꯣꯏꯜꯗꯨꯒ ꯌꯥꯟꯁꯤꯟꯅꯔꯒ ꯃꯈꯨꯟ ꯃꯈꯨꯟꯁꯤꯗ ꯐꯖꯅ ꯍꯥꯞꯆꯤꯟꯕꯤꯔꯕ, ꯑꯗꯨꯒ ꯏꯁꯤꯡ ꯐꯖꯅ ꯄꯤꯕꯤꯔꯕ, ꯑꯗꯨ ꯑꯣꯏꯔꯒꯗꯤ ꯆꯣꯡꯉꯛꯏꯕ ꯃꯌꯣꯟꯁꯤꯡꯗꯨ ꯐꯖꯅ ꯃꯄꯨꯡ ꯐꯥꯅ ꯃꯅꯥꯁꯤ ꯄꯥꯜꯂꯛꯑꯅꯤ, ꯃꯄꯥꯟ ꯁꯥꯅꯤ, ꯑꯗꯨ ꯁꯣꯏꯗꯅ ꯄꯥꯟꯒꯅꯤ꯫ ꯂꯥꯏꯅꯥ ꯇꯤꯟꯅꯥ ꯉꯥꯛꯊꯣꯛꯄ ꯍꯥꯏꯕꯁꯤꯃꯁꯨ ꯌꯥꯝ ꯗꯔꯀꯥꯔ ꯂꯩꯕꯅꯤꯅ ꯁꯦꯟꯅꯕꯤꯕ ꯇꯥꯔꯦ꯫ ꯃꯣꯏ ꯃꯅꯥꯁꯤꯗ ꯋꯥꯍꯤꯛꯄꯨ ꯇꯣꯡꯉꯤꯕ꯭ꯔꯥ, ꯑꯗꯒꯤ ꯑꯇꯣꯞꯄ ꯁ꯭ꯀꯦꯜ ꯏꯟꯁꯦꯛ ꯍꯥꯏꯅ ꯂꯩꯔꯤꯀꯣ, ꯑꯩꯈꯣꯏ ꯉꯥ ꯃꯀꯨ ꯃꯥꯟꯅ ꯌꯣꯝꯁꯤꯜꯂꯒ ꯂꯩꯔꯝꯕꯒꯨꯝꯕ, ꯑꯗꯒꯤꯗꯤ ꯑꯇꯣꯞꯄ ꯋꯥꯏꯠ ꯐ꯭ꯂꯥꯏ ꯀꯥꯏꯅ ꯂꯩ ꯃꯌꯥꯝꯁꯤ ꯁꯦꯟꯅꯕꯤꯔꯒ ꯃꯗꯨꯗ ꯃꯆꯤꯟꯖꯥꯛ ꯐꯖꯅ ꯄꯤꯕꯤꯔꯕ, ꯏꯁꯤꯡ ꯃꯇꯝ ꯆꯥꯅ ꯄꯤꯕꯤꯔꯕ, ꯅꯨꯡꯁꯥ ꯃꯔꯥꯡ ꯀꯥꯏꯅ ꯂꯥꯡꯕ ꯃꯐꯝꯗ ꯊꯥꯕꯤꯔꯕ, ꯂꯥꯏꯅꯥ ꯇꯤꯟꯅꯥ ꯉꯥꯛꯊꯣꯛꯑꯕ, ꯑꯗꯨ ꯑꯣꯏꯔꯒꯗꯤ ꯄꯥꯝꯕꯤꯗꯨ ꯁꯣꯏꯗꯅ ꯃꯍꯩ ꯆꯥꯒꯅꯤ ꯍꯥꯏꯕ ꯋꯥꯐꯝꯁꯦ ꯑꯩ ꯊꯝꯖꯒꯦ꯫ ꯉꯁꯤꯒꯤ ꯃꯈꯥ ꯇꯥꯕ ꯋꯥꯍꯪꯁꯤꯡ ꯑꯁꯤꯗꯤ ꯑꯩꯈꯣꯏꯅ ꯊꯝꯖꯈꯤꯕ ꯑꯩꯈꯣꯏꯒꯤ ꯄꯣꯁꯇꯦꯜ ꯑꯦꯗ꯭ꯔꯦꯁꯇ ꯄꯣꯁꯀꯥꯔꯠꯀꯤ ꯈꯨꯠꯊꯥꯡꯗ ꯍꯪꯕꯤꯔꯛꯄ ꯋꯥꯍꯪꯁꯤꯡ ꯃꯊꯪ ꯃꯊꯪ ꯑꯣꯏꯅ ꯑꯃꯨꯛ ꯂꯧꯈꯠꯆꯒꯦ ꯇꯥꯇꯣꯟ꯫ ꯍꯪꯕꯤꯔꯛꯂꯤꯕꯅ ꯀꯣꯟꯊꯥ ꯑꯍꯜ ꯂꯨꯞꯇꯒꯤ ꯂꯥꯏꯁ꯭ꯔꯝ ꯅꯦꯇ꯭ꯔꯖꯤꯠ ꯑꯃꯗꯤ ꯂꯥꯏꯁ꯭ꯔꯝ ꯒꯝꯚꯤꯅꯤ ꯗꯦꯕꯤꯅꯤ꯫ ꯅꯆꯜ ꯄꯥꯊꯣꯛꯆꯒꯦ꯫ ꯈꯨꯡꯒꯪꯒꯤ ꯊꯧꯔꯝ ꯄꯨꯕꯤꯔꯤꯕ ꯇꯥꯇꯣꯟ ꯑꯃꯗꯤ ꯏꯆꯦꯇꯣꯟꯕꯨ ꯏꯀꯥꯏ ꯈꯨꯝꯅꯖꯕꯒ ꯂꯣꯏꯅꯅ ꯈꯨꯔꯨꯝꯖꯔꯤ꯫ ꯇꯥꯇꯣꯟ, ꯅꯅꯥꯎꯒꯤ ꯏꯪꯈꯣꯜꯗ ꯅꯨꯡ ꯍꯋꯥꯏ ꯈꯔ ꯊꯥꯖꯔꯤ꯫ ꯐꯅ ꯐꯔꯦ꯫ ꯂꯥꯏꯕꯛ ꯊꯤꯕꯗꯤ ꯃꯅꯥ ꯌꯥꯝꯅ ꯐꯩ꯫ ꯇꯤꯟꯈꯥꯛ ꯃꯆꯥ ꯃꯆꯥꯅ ꯃꯅꯥꯁꯤꯡꯗꯨꯗ ꯆꯥꯊꯣꯛꯇꯨꯅ ꯃꯄꯥꯜ ꯁꯥꯠꯄ ꯉꯝꯗ꯭ꯔꯦ꯫ ꯀꯔꯤ ꯍꯤꯗꯥꯛ ꯀꯥꯞꯄꯒ ꯐꯒꯗꯒꯦ? ꯑꯃꯅ ꯆꯞ ꯃꯥꯟꯅꯕꯗ ꯍꯋꯥꯏ ꯈꯔꯁꯨ ꯊꯥꯖꯕꯅꯤ꯫ ꯌꯥꯝꯅ ꯐꯩ꯫ ꯃꯅꯥꯗꯨꯗ ꯇꯤꯟꯈꯥꯛ ꯃꯆꯥ ꯃꯆꯥ ꯁꯤꯗꯁꯨ ꯇꯥꯁꯤꯜꯂꯦ꯫ ꯀꯔꯤ ꯍꯤꯗꯥꯛ ꯀꯥꯞꯄꯒ ꯐꯒꯗꯒꯦ? ꯑꯦꯛꯁꯄꯔꯠꯅ ꯑꯃꯨꯛꯇꯪ ꯇꯥꯛꯄꯤꯔꯛꯎ꯫ ꯇꯥꯇꯣꯟꯕꯨ ꯄꯨꯟꯁꯤꯒꯤ ꯀꯥꯎꯖꯔꯣꯏ ꯍꯥꯏꯅ ꯐꯣꯡꯗꯣꯛꯄꯤꯔꯛꯂꯤ꯫ ꯌꯥꯝ ꯐꯅꯤ꯫ ꯇꯤꯟꯈꯥꯛ ꯍꯥꯏꯕꯁꯤꯗ ꯃꯈꯜ ꯀꯌꯥ ꯑꯃ ꯂꯩꯈ꯭ꯔꯦꯀꯣ꯫ ꯀꯨꯔꯥꯛ, ꯑꯗꯒꯤ ꯇꯤꯂꯥꯏꯈꯨꯝꯕꯤ, ꯃꯈꯣꯏꯅ ꯀꯣꯛꯄꯁꯤꯡꯁꯤ ꯂꯣꯏꯅꯃꯛ ꯇꯤꯟꯈꯥꯛ ꯍꯥꯏꯅ ꯑꯗꯨꯝ ꯈꯪꯅꯈ꯭ꯔꯦ꯫ ꯀꯦꯇꯔꯄꯤꯂꯔ ꯍꯥꯏꯗꯅꯀꯣ꯫ ꯑꯗꯒꯤ ꯑꯩꯈꯣꯏꯒꯤ ꯃꯇꯨ ꯑꯉꯥꯡꯕ ꯃꯥꯟꯕ, ꯑꯩꯈꯣꯏꯒꯤ ꯇꯤꯟꯈꯥꯛ ꯍꯥꯏꯗꯅ ꯌꯥꯝ ꯁꯦꯡꯅ ꯈꯪꯅꯔꯤꯕ ꯃꯀꯣꯛ ꯃꯨꯔꯤ ꯃꯨꯔꯤ ꯇꯧꯔꯒ ꯃꯇꯨ ꯆꯣꯝꯃꯒ ꯉꯥꯡꯂꯤ ꯉꯥꯡꯂꯤ ꯇꯧꯕꯁꯦ, ꯁꯤꯁꯨ ꯇꯤꯟꯈꯥꯛ ꯀꯧꯅꯩ꯫ ꯃꯥꯗꯤ ꯌꯥꯝ ꯁꯥꯊꯤ ꯀꯟꯇ꯭ꯔꯣꯜ ꯇꯧꯕꯗꯀꯣ꯫ ꯃꯥꯗꯤ ꯅꯧꯔꯤꯉꯩꯗ ꯃꯔꯨꯝ ꯀꯣꯛꯁꯜꯂꯝꯕꯁꯤ ꯑꯩꯈꯣꯏꯅ ꯈꯔ ꯁꯦꯟꯅꯕꯤꯕ ꯇꯥꯔꯦ꯫ ꯃꯔꯨꯝ ꯀꯣꯛꯁꯜꯂꯝꯕ ꯃꯇꯝꯁꯤꯗ ꯃꯔꯨꯝꯗ ꯃꯦꯠꯈꯥꯏꯔꯒ ꯍꯥꯠꯍꯧꯕ ꯑꯃ, ꯅꯠꯇ꯭ꯔꯒꯅ ꯇꯤꯟꯈꯥꯛꯁꯤꯅ ꯌꯥꯝꯅ ꯄꯤꯛꯏꯉꯩ ꯃꯇꯝꯁꯤꯗ ꯑꯩꯈꯣꯏꯁꯤ, ꯃꯣꯏꯁꯤ ꯃꯅꯥ ꯃꯈꯥꯁꯤꯗ ꯃꯣꯏꯅ ꯑꯣꯜꯂꯛꯑꯒ ꯆꯥꯕ ꯍꯧꯔꯦ ꯍꯥꯏꯕꯁꯤ ꯂꯣꯏꯅ ꯈꯪꯕꯅꯦꯕꯀꯣ꯫ ꯃꯇꯝꯁꯤꯗ ꯄꯨꯟꯅ ꯄꯨꯟꯅ ꯂꯩꯔꯤꯉꯩꯁꯤꯗ ꯑꯩꯈꯣꯏꯅ ꯍꯤꯗꯥꯛ ꯑꯃ ꯍꯦꯛꯇ, ꯃꯇꯝꯗꯨꯗꯗꯤ ꯀꯟꯇꯦꯛ ꯍꯤꯗꯥꯛ ꯑꯃ ꯀꯥꯞꯁꯤꯟꯕꯗ ꯂꯣꯏ ꯁꯤꯅꯦꯕꯀꯣ꯫ ꯍꯣꯏ꯫ ꯑꯗꯨꯒ ꯃꯇꯨ ꯆꯣꯝꯕ ꯀꯥꯡꯕꯨ ꯑꯉꯥꯡꯕꯁꯤꯡꯁꯤ ꯃꯔꯦꯡ ꯃꯔꯦꯡ ꯆꯠꯂꯛꯑꯅꯤ꯫ ꯑꯗꯩꯗꯤ ꯃꯣꯏꯗꯤ ꯄꯥꯝꯕꯤ ꯀꯣꯛꯁꯜꯂꯝꯃꯤꯕ, ꯃꯄꯤꯅ ꯀꯣꯛꯁꯜꯂꯝꯃꯤꯕ ꯄꯥꯝꯕꯤꯁꯤꯗꯒꯤ ꯆꯠꯊꯣꯔꯛꯑꯒ ꯑꯇꯩ ꯑꯇꯩꯁꯨ ꯀꯣꯏꯊꯤ ꯊꯤꯔꯒ ꯆꯥꯔꯛꯀꯗꯣꯏꯅꯦꯕꯀꯣ꯫ ꯑꯗꯨꯒꯨꯝꯕ ꯃꯇꯝꯁꯤꯗꯗꯤ ꯀꯟꯇ꯭ꯔꯣꯜ ꯇꯧꯕꯁꯤ ꯌꯥꯝ ꯋꯥꯏ꯫ ꯑꯗꯨꯅ ꯇꯤꯟꯈꯥꯛꯁꯤꯡꯁꯤ, ꯍꯧꯖꯤꯛꯀꯤ ꯇꯤꯟꯈꯥꯛ ꯑꯉꯥꯡꯕꯤꯗꯨ ꯑꯣꯏꯔꯒꯗꯤ ꯅꯧꯔꯤꯉꯩꯗ ꯑꯗꯨꯝ ꯍꯥꯠꯇꯣꯛꯄꯤꯍꯧꯔꯣ꯫ ꯑꯗꯨꯒ ꯑꯇꯣꯞꯄ ꯀꯦꯇꯔꯄꯤꯂꯔ ꯃꯈꯜꯁꯤꯡꯁꯤꯗꯤ ꯑꯩꯈꯣꯏꯅ ꯍꯨ ꯆꯦꯟꯗꯕ ꯍꯤꯗꯥꯛ ꯈꯔ ꯑꯩ ꯊꯝꯖꯒꯦꯀꯣ, ꯕꯥꯏꯑꯣꯒꯤ ꯑꯣꯏꯕ꯫ ꯕ꯭ꯌꯨꯕꯦꯔꯤꯌꯥ ꯕꯥꯁꯤꯌꯥꯅꯥ ꯍꯥꯏꯅ ꯌꯥꯎꯕ ꯃꯁꯤ ꯐꯪꯒꯁ ꯃꯈꯜ ꯑꯃꯅꯤ꯫ ꯐꯪꯒꯁꯁꯤꯅ ꯇꯤꯟꯈꯥꯛꯁꯤꯡꯁꯤꯗ ꯆꯪꯉꯒ ꯍꯥꯠꯇꯣꯔꯛꯀꯗꯣꯏꯅꯤꯀꯣ꯫ ꯃꯁꯤ ꯕ꯭ꯌꯨꯕꯦꯔꯤꯌꯥ ꯕꯥꯁꯤꯌꯥꯅꯥ ꯌꯥꯎꯕ ꯑꯩꯈꯣꯏꯒꯤ ꯃꯥꯏꯀꯣꯖꯥꯜ ꯍꯥꯏꯕ ꯑꯃ ꯂꯩꯔꯦ, ꯑꯗꯒꯤ ꯍꯦꯂꯤꯀꯣꯟ L ꯀꯥꯏꯅ ꯂꯩꯀꯣ꯫ ꯃꯣꯏꯁꯤ ꯏꯁꯤꯡ ꯂꯤꯇꯔ 1ꯗ ml 1ꯒꯤ ꯆꯥꯡꯗ ꯌꯥꯜꯂꯒ ꯔꯥꯎꯟ ꯑꯃ ꯐꯖꯅ ꯑꯃꯨꯛꯇꯪ ꯀꯥꯞꯊꯣꯛꯄꯤꯔꯕ, ꯑꯗꯨꯒ ꯅꯨꯃꯤꯠ 4ꯅꯤ 5ꯅꯤ ꯁꯨꯔꯛꯄꯗ ꯑꯃꯨꯛꯇꯪꯒ ꯀꯥꯞꯊꯣꯛꯄꯤꯕ꯫ ꯑꯗꯨ ꯑꯣꯏꯔꯒꯗꯤ ꯆꯥꯔꯝꯃꯤꯕ ꯇꯤꯟꯈꯥꯛꯁꯤꯡꯁꯦ ꯆꯥꯕ ꯂꯦꯞꯈ꯭ꯔꯅꯦꯕ꯫ ꯑꯗꯨꯒ ꯃꯊꯟꯇ ꯂꯣꯏ ꯁꯤꯖꯈꯤꯅꯦꯕꯀꯣ꯫ ꯁꯨꯃꯥꯏꯅ ꯑꯩꯈꯣꯏꯒꯤ ꯕ꯭ꯌꯨꯕꯦꯔꯤꯌꯥꯁꯤꯅ ꯇꯤꯟꯈꯥꯛꯁꯤꯡꯁꯤ ꯀꯟꯇ꯭ꯔꯣꯜ ꯇꯧꯁꯤ ꯍꯥꯏꯕ ꯋꯥꯐꯝꯁꯤ ꯊꯝꯖꯒꯦ꯫ ꯃꯊꯪꯗ ꯂꯧꯈꯠꯆꯔꯤꯕ ꯑꯁꯤꯅ ꯅꯣꯡꯆꯨꯞ ꯈꯥꯔꯝ ꯄꯂꯦꯟ, MC road, ꯅꯨꯡꯗꯣꯂꯥꯟ ꯃꯅꯥꯛꯇꯒꯤ ꯊꯥꯡꯁꯤꯟꯀꯨꯟ ꯈꯥꯔꯝꯅ ꯊꯥꯕꯤꯔꯛꯄ ꯄꯣꯁꯀꯥꯔꯠꯅꯤ, ꯇꯥꯇꯣꯟ꯫ ꯃꯤꯄꯥꯟ ꯇꯥꯡꯗꯅꯤꯡꯉꯥꯏꯒꯤ ꯄꯥꯟꯗꯝꯗ ꯆꯤꯊꯤꯒꯤ ꯈꯨꯠꯊꯥꯡꯗ ꯂꯝꯖꯤꯡ ꯂꯝꯇꯥꯛꯄꯤꯔꯤꯕ ꯇꯥꯇꯣꯟ ꯑꯃꯗꯤ ꯏꯆꯦꯃꯒꯤ ꯃꯐꯝꯗ ꯉꯁꯤꯁꯨ ꯋꯥꯐꯝ ꯈꯔꯗꯪ ꯊꯝꯖꯔꯤ꯫ ꯄꯥꯛꯇꯛꯅꯅ ꯎ ꯋꯥ ꯌꯥꯟꯗꯨꯅ ꯄꯥꯝꯂꯧ ꯎꯔꯨꯕꯒꯤ ꯃꯍꯩ ꯑꯣꯏꯅ ꯅꯣꯡꯖꯨ ꯊꯥꯗ ꯏꯁꯤꯡꯅ ꯂꯩꯕꯥꯛ ꯂꯩꯍꯥꯎ ꯑꯌꯥꯝꯕ ꯃꯥꯡꯍꯟꯕꯗꯒꯤ ꯊꯥꯔꯨ ꯊꯥꯔꯨꯕ ꯄꯣꯠꯆꯩ ꯑꯌꯥꯝꯕ ꯐꯕ ꯉꯝꯗ꯭ꯔꯦ꯫ ꯀꯔꯤ ꯀꯔꯝ ꯇꯧꯔꯒ ꯃꯥꯡꯍꯟꯈ꯭ꯔꯕ ꯂꯩꯕꯥꯛ ꯂꯩꯍꯥꯎꯁꯤꯡ ꯑꯃꯨꯛ ꯍꯟꯅ ꯁꯦꯝꯒꯠ ꯁꯥꯒꯠꯄ ꯉꯝꯒꯗꯒꯦ ꯍꯥꯏꯗꯨꯅ ꯑꯍꯥꯟꯕ ꯋꯥꯐꯝꯗ ꯊꯝꯕꯤꯔꯛꯂꯤ, ꯇꯥꯇꯣꯟ꯫ ꯏꯅꯥꯎꯁꯤ ꯆꯤꯡꯒꯤ ꯂꯝꯗꯝꯗ ꯂꯩꯕꯤꯕꯅꯤꯀꯣ꯫ ꯆꯤꯡꯒꯤ ꯂꯝꯗꯝꯗ ꯃꯁꯤ ꯌꯥꯝꯅ ꯊꯣꯛꯀꯜꯂꯤ꯫ ꯎ ꯋꯥ ꯅꯥꯄꯤ ꯁꯤꯡꯅꯥꯅ ꯈꯟꯖꯟꯗꯨꯅ ꯂꯩꯕ ꯃꯐꯝꯗ ꯉꯁꯥꯏꯒꯤ ꯅꯣꯡ ꯐꯅ ꯀꯟꯅ ꯆꯨꯔꯒꯁꯨ ꯏꯁꯤꯡ ꯆꯦꯟꯊꯗꯨꯅ ꯂꯩꯍꯥꯎ ꯆꯦꯟꯊꯕ ꯍꯥꯏꯕꯁꯤ ꯇꯧꯒꯟꯗꯦ꯫ ꯑꯗꯨꯅꯕꯨ ꯎ ꯌꯥꯟꯊꯠꯀꯨꯝꯁꯤ, ꯆꯤꯡꯃꯥꯏꯁꯤ ꯀꯣꯚꯔ ꯇꯧꯔꯒ ꯍꯥꯏꯇꯥꯔꯦ, ꯀꯨꯞꯁꯜꯂꯒ ꯊꯝꯁꯤ ꯍꯥꯏꯅꯔꯤꯕꯅꯤ ꯎ ꯋꯥ ꯅꯥꯄꯤ ꯁꯤꯡꯅꯥꯁꯤꯡꯅ꯫ ꯑꯗꯨꯒ ꯇꯝꯗꯁꯨ ꯑꯗꯨ ꯉꯥꯏꯔꯦ, ꯑꯩꯈꯣꯏꯒꯤ ꯖꯨꯝ ꯀꯜꯇꯤꯚꯦꯁꯟ ꯇꯧꯔꯤꯕ ꯃꯐꯝꯁꯤ, ꯃꯥꯅ ꯎ ꯋꯥꯁꯤ ꯌꯥꯟꯊꯠꯈ꯭ꯔꯒ ꯀꯣꯛꯊꯣꯛꯑ ꯃꯇꯨꯡꯗ ꯆꯍꯤ 3-4, 4-5ꯗꯤ ꯑꯗꯨꯋꯥꯏꯗꯨ ꯁꯣꯏꯜꯁꯤ ꯑꯗꯨꯝ ꯐꯔꯝꯒꯅꯦꯕ꯫ ꯑꯗꯒꯤꯗꯤ ꯁꯨꯝ ꯁꯨꯝ ꯅꯣꯡꯅ ꯈꯔ ꯆꯦꯟꯊꯣꯛꯈꯤꯕꯅꯦ, ꯄꯥꯝꯕꯤꯁꯤꯡꯗꯨꯅ ꯆꯥꯊꯣꯛꯈꯤꯕꯅꯦ, ꯑꯗꯩ ꯑꯉꯝꯕꯁꯤꯗ ꯆꯦꯟꯊꯈꯤꯕ ꯂꯩꯍꯥꯎꯁꯤꯡꯁꯤ ꯂꯣꯏꯅ ꯃꯥꯡꯈ꯭ꯔ ꯃꯇꯨꯡꯗ ꯃꯐꯝꯗꯨ ꯍꯨꯟꯇꯣꯛꯑꯝꯃꯒ ꯑꯇꯣꯞꯄ ꯃꯐꯝꯗ ꯑꯃꯨꯛ ꯑꯗꯨꯃꯥꯏꯅ ꯀꯣꯛꯎꯔꯒ ꯑꯗꯨꯗ ꯎꯅꯔꯤꯕ ꯖꯨꯝ ꯀꯜꯇꯤꯚꯦꯁꯟꯁꯦ꯫ ꯑꯗꯨꯅ ꯖꯨꯝ ꯀꯜꯇꯤꯚꯦꯁꯟꯒꯤ ꯁꯥꯏꯀꯜ ꯁꯥꯏꯀꯜ ꯂꯩꯀꯣ꯫ ꯑꯩꯈꯣꯏꯅ ꯊꯥꯗꯣꯛ ꯆꯍꯤ 4-5ꯁꯤ ꯊꯥꯗꯣꯛꯑꯝꯃ ꯃꯇꯨꯡꯗ ꯃꯥ ꯅꯦꯆꯔꯦꯜꯂꯤ ꯅꯥꯄꯤꯁꯤꯡꯅ ꯎ ꯋꯥ ꯍꯧꯒꯠꯂꯀꯥꯟꯗ ꯁꯣꯏꯜꯁꯦ ꯑꯃꯨꯛ ꯃꯊꯟꯇ ꯕꯤꯜ ꯑꯞ ꯇꯧꯖꯔꯛꯑꯦꯕꯀꯣ꯫ ꯑꯗꯨꯒꯤ ꯄ꯭ꯔꯦꯛꯇꯤꯁꯁꯤꯃ ꯂꯩꯈ꯭ꯔꯦ꯫ ꯑꯗꯨꯒ ꯑꯩꯈꯣꯏꯅ, ꯏꯅꯥꯎꯅ ꯍꯥꯏꯕꯤꯔꯤꯕꯁꯤꯗ ꯑꯩꯈꯣꯏꯅ ꯊꯥꯛꯂꯧꯒꯨꯝꯕ ꯇꯧꯔꯤꯕ ꯃꯐꯝ ꯑꯣꯏꯔꯒꯗꯤ, ꯏꯁꯤꯡ ꯆꯦꯟꯊꯗꯅꯕ ꯃꯦꯊꯠ ꯀꯌꯥ ꯑꯃ ꯂꯩꯈ꯭ꯔꯦꯀꯣ꯫ ꯕꯟꯗꯤꯡ ꯇꯧꯕꯤꯕ, ꯑꯗꯒꯤꯗꯤ ꯇꯦꯔꯦꯁ ꯁꯦꯝꯕꯤꯔꯒ ꯇꯦꯔꯦꯁꯀꯤ ꯃꯇꯥꯏ ꯃꯇꯥꯏ ꯆꯦꯟꯊꯈꯤꯗꯧ ꯃꯄꯥꯁꯦ, ꯁꯤꯗꯩꯁꯤꯗ ꯑꯩꯈꯣꯏꯒꯤ ꯁ꯭ꯇ꯭ꯔꯤꯞ ꯀ꯭ꯔꯣꯞ ꯊꯥꯕꯤꯕ, ꯑꯗꯨꯒ ꯂꯩꯍꯥꯎ ꯆꯦꯟꯊꯈꯤꯗꯅꯕ ꯌꯥꯝ ꯀꯟꯅ ꯁꯦꯟꯅꯕꯤꯕꯒ ꯂꯣꯏꯅꯅ ꯇꯧꯕ ꯌꯥꯕ ꯊꯕꯛꯁꯤꯡꯗꯤ ꯑꯣꯔꯒꯥꯅꯤꯛ ꯃꯦꯅ꯭ꯌꯣꯔ ꯍꯥꯞꯄꯤꯕ, ꯁꯟꯊꯤ ꯁꯟꯌꯨꯡꯒꯤ ꯍꯥꯔ, ꯚꯔꯃꯤ ꯀꯝꯄꯣꯁꯀꯤ ꯍꯥꯔ, ꯑꯗꯒꯤ ꯑꯇꯣꯞꯄ ꯖꯤꯕꯁꯤꯡꯒꯤ ꯃꯊꯤ ꯃꯌꯨꯡꯒꯤ ꯍꯥꯔ ꯀꯣ, ꯑꯩꯈꯣꯏꯒꯤ ꯌꯦꯟꯒꯤ ꯄꯣꯜꯇ꯭ꯔꯤ ꯃꯦꯅ꯭ꯌꯣꯔꯕꯨ ꯑꯣꯏꯔꯣ, ꯃꯣꯏꯁꯤꯡꯁꯦ ꯍꯥꯞꯄꯤꯕ꯫ ꯑꯗꯒꯤ ꯑꯃꯔꯣꯝꯗꯅ ꯑꯃꯨꯛ ꯒ꯭ꯔꯤꯟ ꯃꯦꯅ꯭ꯌꯣꯔꯤꯡ ꯇꯧꯕꯤꯕ, ꯑꯗꯨꯋꯥꯏꯗ ꯍꯧꯔꯤꯕ ꯎꯁꯥ ꯋꯥꯁꯥ, ꯎꯅꯥ ꯋꯥꯅꯥ ꯃꯌꯥꯝꯁꯤ ꯈꯣꯝꯃꯒ ꯀꯝꯄꯣꯁꯇꯤꯡ ꯇꯧꯔꯒ ꯃꯗꯨ ꯍꯥꯞꯆꯤꯟꯕꯤꯕ꯫ ꯂꯣꯏꯅꯅ ꯑꯩꯈꯣꯏꯅ ꯄꯥꯝꯕꯤꯁꯤ ꯂꯣꯛꯈ꯭ꯔꯕ ꯃꯇꯨꯡꯗ ꯂꯦꯝꯍꯧꯈꯥꯛꯁꯤꯡꯁꯦ, ꯃꯁꯤ ꯆꯨꯖꯥꯛꯀꯤ ꯃꯀꯣꯛꯄꯨ ꯑꯣꯏꯔꯣ, ꯃꯥꯏꯔꯦꯟ ꯃꯔꯤꯕꯨ ꯑꯣꯏꯔꯣ, ꯑꯂꯨ ꯃꯔꯤꯕꯨ ꯑꯣꯏꯔꯣ, ꯃꯁꯤ ꯂꯩꯕꯥꯛꯁꯤꯗ ꯍꯟꯖꯟꯕꯤꯕꯀꯣ꯫ ꯁꯤꯒ ꯂꯣꯏꯅꯅ ꯁꯣꯏꯜꯁꯤꯡꯁꯤ ꯃꯣꯏꯁ ꯑꯣꯏꯅ ꯊꯝꯕꯤꯔꯒ ꯃꯗꯨꯗ ꯃꯣꯏꯕꯨ ꯆꯥꯔꯒ ꯍꯤꯡꯖꯒꯗꯧꯕ ꯁꯣꯏꯜ ꯃꯥꯏꯀ꯭ꯔꯣ ꯑꯣꯔꯒꯥꯅꯤꯖꯝ ꯀꯥꯟꯅꯔꯕ ꯃꯌꯥꯝꯁꯤꯡꯁꯦ, ꯍꯤꯡꯀꯨꯞꯁꯤꯡꯁꯦ ꯕꯤꯜ ꯑꯞ ꯇꯧꯍꯟꯕꯤꯕ꯫ ꯑꯗꯨꯒ ꯀꯣꯚꯔ ꯀ꯭ꯔꯣꯞ ꯊꯥꯕꯤꯕ, ꯍꯥꯏꯗꯤ ꯅꯣꯡ ꯌꯩꯔꯒ ꯏꯁꯤꯡ ꯆꯦꯟꯊꯈꯤꯗꯅꯕꯀꯣ꯫ ꯁꯨꯃꯥꯏꯅ ꯑꯩꯈꯣꯏꯁꯤ ꯂꯧꯕꯨꯛꯁꯤꯡꯁꯦ ꯍꯥꯡꯍꯟꯗꯅ ꯁꯨꯝ ꯊꯝꯕꯤꯕ ꯇꯥꯔꯒꯗꯤ ꯁꯣꯏꯜꯁꯦ ꯃꯊꯟꯇ ꯕꯤꯜ ꯑꯞ ꯇꯧꯔꯒ ꯁꯁꯇꯦꯅꯦꯕꯜ ꯑꯣꯏꯕ ꯃꯑꯣꯡꯗ ꯀꯨꯏꯅ ꯇꯨꯡ ꯀꯣꯏꯕ ꯂꯧ ꯍꯥꯏꯕꯗꯣ ꯑꯗꯨꯃꯥꯏꯅ ꯑꯣꯏꯔꯛꯀꯅꯤ ꯍꯥꯏꯕ ꯋꯥꯐꯝꯁꯤ ꯏꯆꯤꯟ ꯏꯅꯥꯎ ꯈꯨꯗꯤꯡꯃꯛꯇꯁꯨ ꯑꯩꯅ ꯃꯁꯤ ꯊꯝꯖꯒꯦ꯫ ꯑꯅꯤꯁꯨꯕ ꯋꯥꯍꯪꯗ ꯊꯝꯕꯤꯔꯛꯂꯤꯕꯅ, ꯈ꯭ꯋꯥꯏꯗꯒꯤ ꯉꯜꯂꯕꯗ ꯀꯔꯝꯕ ꯃꯇꯝꯗꯒꯤ ꯇꯔꯕꯨꯖ ꯊꯥꯕ ꯍꯧꯕ ꯌꯥꯒꯗꯒꯦ ꯍꯥꯏꯅꯁꯨ ꯑꯅꯤꯁꯨꯕ ꯋꯥꯍꯪꯗ ꯊꯝꯕꯤꯔꯛꯂꯤ, ꯇꯥꯇꯣꯟ꯫ ꯇꯔꯕꯨꯖ ꯄꯥꯝꯕꯤꯁꯤ ꯑꯩꯈꯣꯏꯅ ꯉꯟꯅ ꯄꯥꯟꯅꯅꯕ ꯈꯨꯊꯥ ꯑꯃ ꯂꯩꯈ꯭ꯔꯦ꯫ ꯑꯗꯒꯤ ꯗꯥꯏꯔꯦꯛ ꯊꯥꯕ ꯃꯇꯝꯗ ꯃꯔꯨꯅ ꯗꯥꯏꯔꯦꯛ ꯊꯥꯔꯒ ꯊꯥꯕ ꯈꯨꯊꯥ ꯑꯃꯀꯣ꯫ ꯃꯥꯗꯤ ꯃꯇꯣꯟ ꯊꯣꯛꯅꯕꯒꯤ ꯃꯇꯝ ꯇꯦꯝꯄꯔꯦꯆꯔꯁꯦ 23 ꯇꯨ 25 ꯗꯤꯒ꯭ꯔꯤ ꯁꯦꯜꯁꯤꯌꯁ ꯂꯩꯕ ꯃꯇꯝꯗ ꯃꯇꯣꯟ ꯊꯣꯛꯄ ꯉꯝꯃꯤ꯫ ꯑꯗꯨꯅ ꯌꯥꯝ ꯉꯟꯅ ꯑꯣꯛꯇꯣꯕꯔ, ꯅꯕꯦꯝꯕꯔ ꯁꯤꯗꯩꯁꯤꯗ ꯑꯩꯈꯣꯏ ꯄꯣꯂꯤꯊꯤꯟꯗ ꯃꯔꯨꯁꯤ ꯑꯩꯈꯣꯏ ꯆꯥꯔꯥ ꯁꯦꯝꯍꯧꯔꯀꯥꯟꯗ ꯑꯗꯨꯝ ꯊꯝꯃꯒ ꯍꯌꯦꯡ ꯖꯅꯋꯥꯔꯤ ꯂꯣꯏꯔꯛꯄ, ꯐꯦꯕ꯭ꯔꯨꯋꯥꯔꯤ ꯍꯧꯔꯛꯄ ꯁ꯭ꯋꯥꯏꯁꯦ ꯈꯔ ꯁꯥꯒꯠꯂꯀꯥꯟꯁꯤꯗ ꯂꯧꯕꯨꯛꯇ ꯄꯨꯊꯣꯛꯑ ꯊꯥꯕꯁꯤꯃ, ꯑꯩꯈꯣꯏꯒꯤ ꯄꯣꯂꯤꯊꯤꯟꯗ ꯁꯦꯝꯃꯒ ꯊꯝꯃꯤꯕ ꯆꯥꯔ ꯑꯁꯤ ꯈꯔ ꯂꯤꯁꯜꯍꯜꯂꯒ ꯐꯤꯜꯗ ꯄꯨꯊꯣꯛꯄ ꯃꯇꯝꯗ ꯌꯥꯝ ꯊꯨꯅ ꯈꯨꯂꯣꯜꯂꯒ ꯃꯥꯁꯤ ꯉꯟꯅ ꯄꯥꯟꯒꯜꯂꯦꯕꯀꯣ꯫ ꯑꯗꯨ ꯅꯠꯇ꯭ꯔꯒꯅ ꯐꯦꯕ꯭ꯔꯨꯋꯥꯔꯤ, ꯃꯥꯔꯆ ꯂꯣꯟꯅꯕ ꯁ꯭ꯋꯥꯏꯁꯤꯗ ꯑꯩꯈꯣꯏ ꯇꯔꯕꯨꯖꯁꯤ ꯗꯥꯏꯔꯦꯛꯂꯤ ꯐꯤꯜꯗ ꯄꯨꯊꯣꯛꯑꯒ ꯊꯥꯕꯗ ꯁꯣꯏꯗꯅ ꯇꯔꯕꯨꯖ ꯄꯥꯟꯗꯅ ꯑꯩꯈꯣꯏ ꯃꯍꯩ ꯆꯥꯒꯅꯤ ꯍꯥꯏꯕ ꯋꯥꯐꯝꯁꯤ ꯊꯝꯖꯒꯦ꯫ ꯊꯥꯡꯁꯤꯟ ꯈꯨꯟꯒꯤ ꯑꯍꯨꯝꯁꯨꯕ ꯑꯃꯗꯤ ꯃꯔꯤꯁꯨꯕ ꯋꯥꯍꯪ ꯃꯊꯪ ꯃꯊꯪ ꯑꯣꯏꯅ ꯅꯆꯜ ꯑꯃꯨꯛ ꯄꯥꯊꯣꯛꯆꯒꯦ꯫ ꯚꯔꯃꯤ ꯀꯝꯄꯣꯁ ꯍꯥꯔ ꯍꯥꯞꯂꯒ ꯑꯂꯨ ꯊꯥꯖꯕꯅꯤ, ꯑꯗꯨꯕꯨ ꯀꯥ ꯍꯦꯟꯅ ꯃꯅꯥ ꯃꯎ ꯐꯕ ꯃꯔꯝꯅ ꯑꯂꯨ ꯇꯥꯕ ꯋꯥꯠꯀꯗ꯭ꯔꯥ ꯆꯤꯡꯅꯔꯦ꯫ ꯀꯔꯤ ꯀꯔꯝꯕ ꯄꯥꯝꯕꯩ ꯃꯊꯧ ꯇꯥꯕꯒꯦ? ꯇꯥꯇꯣꯟꯒꯤ ꯄꯥꯎꯈꯨꯝꯇꯕꯨ ꯈꯧꯔꯥꯡꯅ ꯉꯥꯏꯖꯔꯤ ꯍꯥꯏꯅ ꯐꯣꯡꯗꯣꯛꯄꯤꯔꯛꯂꯤ꯫ ꯑꯗꯨꯒ ꯃꯔꯤꯁꯨꯕꯗꯅ, ꯈꯥꯃꯦꯟ ꯑꯁꯤꯟꯕ ꯆꯥꯔ ꯁꯦꯝꯕ ꯂꯣꯏꯔꯦ, ꯊꯥꯕꯁꯨ ꯌꯥꯔꯛꯀꯗꯧꯔꯦ꯫ ꯊꯥꯕꯗꯒꯤ ꯃꯍꯩ ꯂꯣꯛꯄ ꯐꯥꯎꯕꯗ ꯂꯧꯈꯠꯀꯗꯕ ꯆꯦꯛꯁꯤꯟ ꯊꯧꯔꯥꯡꯁꯤꯡ ꯁꯨꯒꯥꯏꯅ ꯇꯥꯛꯄꯤꯔꯛꯅꯕ ꯏꯀꯣꯛ ꯅꯣꯟꯖꯔꯤ ꯍꯥꯏꯗꯨꯅ ꯐꯣꯡꯗꯣꯛꯄꯤꯔꯛꯂꯤ꯫ ꯚꯔꯃꯤ ꯀꯝꯄꯣꯁ ꯍꯥꯞꯄꯒ ꯑꯂꯨ ꯊꯥꯕ ꯍꯥꯏꯕꯁꯤꯗꯩꯁꯤꯗ ꯃꯅꯥ ꯌꯥꯝ ꯐꯔꯦ ꯍꯥꯏꯕꯅꯤ꯫ ꯑꯂꯨ ꯄꯥꯝꯕꯤ ꯈꯪꯗꯦ, ꯑꯃ ꯈꯪꯗꯦ, ꯑꯩꯈꯣꯏꯅ ꯀꯨꯡꯅ ꯆꯒꯨꯡꯅꯅ ꯎꯔꯨꯝ ꯂꯥꯡ ꯃꯐꯝꯗ ꯊꯥꯔꯒꯗꯤ ꯃꯅꯥꯅ ꯅꯥꯍꯧꯅꯔꯒ ꯃꯍꯩ ꯄꯥꯟꯗꯦ ꯍꯥꯏꯕꯗꯤ ꯌꯥꯏꯀꯣ꯫ ꯑꯗꯨꯕꯨ ꯌꯥꯝꯅ ꯁꯥꯒꯠꯇ꯭ꯔꯤꯉꯩ ꯃꯇꯝꯗ ꯑꯂꯨꯁꯤꯅ ꯃꯅꯥ ꯃꯁꯥ ꯃꯎ ꯐꯅ ꯍꯧꯔꯒꯗꯤ ꯑꯂꯨ ꯌꯥꯝꯅ ꯇꯥꯒꯗꯧꯔꯤꯅꯤ ꯍꯥꯏꯕꯁꯦ ꯃꯁꯤꯃ ꯊꯝꯖꯒꯦ꯫ ꯑꯗꯨꯒ ꯇꯦꯝꯄꯔꯦꯆꯔꯁꯤꯅ ꯌꯥꯝ ꯀꯥ ꯍꯦꯟꯅ ꯌꯥꯎꯁꯪ ꯃꯇꯨꯡ ꯑꯩꯈꯣꯏꯒꯤ ꯃꯥꯔꯆ, ꯑꯦꯄ꯭ꯔꯤꯜ ꯌꯧꯈ꯭ꯔꯕꯀꯣ, ꯑꯗꯨꯗ ꯃꯇꯝꯗꯨꯗ ꯃꯅꯥ ꯉꯥꯛꯇ ꯄꯪꯐꯗ ꯐꯔꯒ ꯃꯥꯏ ꯇ꯭ꯌꯨꯕꯔꯥꯏꯖꯦꯁꯟ ꯍꯥꯏꯅ ꯃꯇꯝ ꯑꯃ ꯂꯩꯔꯤꯀꯣ꯫ ꯃꯁꯤꯒꯤ ꯁꯥꯒꯠꯈ꯭ꯔꯒꯗꯤ ꯇ꯭ꯌꯨꯕꯔꯥꯏꯖꯦꯁꯟ ꯇꯧꯕ ꯉꯝꯗꯦ, ꯃꯅꯥꯔꯣꯝꯗ ꯂꯣꯏ ꯆꯠꯈ꯭ꯔꯒꯅꯤ, ꯃꯥꯏ ꯁ꯭ꯇꯣꯂꯣꯟ ꯍꯥꯏꯅ ꯃꯇꯥ ꯍꯥꯏꯗꯣ ꯊꯣꯛꯂꯛꯑꯒ ꯑꯩꯈꯣꯏꯒꯤ ꯇ꯭ꯌꯨꯕꯔꯁꯤ ꯑꯣꯟꯅꯕ ꯍꯣꯠꯅꯕꯗ ꯄꯤꯛꯇ꯭ꯔꯨ ꯄꯤꯛꯇ꯭ꯔꯨ ꯑꯣꯟꯕ ꯉꯝꯗꯅ ꯑꯗꯨꯝ ꯂꯣꯏꯅ ꯃꯅꯥꯅ ꯋꯥꯡꯉ ꯇꯣꯛꯈ꯭ꯔꯅꯦꯕ꯫ ꯑꯗꯨꯕꯨ ꯍꯧꯖꯤꯛ ꯐꯥꯎꯕꯒꯤ ꯃꯇꯝꯁꯤꯗꯩꯗ ꯃꯅꯥ ꯃꯁꯥ ꯃꯎ ꯌꯥꯝ ꯐꯔꯦ ꯍꯥꯏꯔꯤꯗꯨꯗꯤ ꯁꯣꯏꯗꯅ ꯑꯂꯨꯗꯣ ꯇꯥꯒꯅꯤ ꯍꯥꯏꯕ ꯋꯥꯐꯝꯁꯤ ꯏꯅꯥꯎꯒꯤ ꯃꯐꯝꯗ ꯊꯝꯖꯒꯦ꯫ ꯊꯣꯏꯗꯣꯛꯅ ꯋꯥꯕꯤꯔꯨꯅꯨ꯫ ꯑꯗꯨꯒ ꯑꯔꯣꯏꯕꯗ ꯊꯝꯕꯤꯔꯛꯂꯤꯕꯅ, ꯑꯩꯈꯣꯏ ꯈꯥꯃꯦꯟ ꯑꯁꯤꯟꯕ ꯆꯥꯔ ꯁꯦꯝꯕꯁꯨ ꯂꯣꯏꯔꯦ, ꯊꯥꯕ ꯌꯥꯔꯛꯀꯗꯧꯔꯦ, ꯃꯍꯩ ꯂꯣꯛꯄ ꯐꯥꯎꯕꯗ ꯂꯧꯈꯠꯀꯗꯕ ꯆꯦꯛꯁꯤꯟ ꯊꯧꯔꯥꯡꯁꯤꯡ ꯇꯥꯛꯄꯤꯔꯛꯎ ꯍꯥꯏꯅ ꯐꯣꯡꯗꯣꯛꯄꯤꯔꯛꯂꯤ꯫ ꯊꯥꯕꯗ ꯑꯩꯈꯣꯏꯅ ꯆꯦꯛꯁꯤꯟꯒꯗꯣꯏꯁꯤ ꯃꯥꯒꯤ ꯑꯔꯟ ꯑꯀꯨꯡ ꯐꯖꯅ ꯁꯦꯝꯃꯒ ꯊꯥꯍꯧꯕ, ꯀꯥꯡꯈꯨꯟꯁꯤꯡꯗ ꯃꯥꯏ ꯃꯆꯤꯟꯖꯥꯛꯁꯤꯡ ꯐꯖꯅ ꯄꯤꯕꯤꯍꯧꯕ, ꯑꯗꯒꯤꯗꯤ ꯍꯧꯖꯤꯛꯇꯤ ꯁꯣꯏꯜ ꯕꯣꯔꯟ ꯗꯤꯖꯤꯖ, ꯂꯩꯕꯥꯛꯇꯒꯤ ꯑꯣꯏꯔꯛꯄ ꯑꯣꯜꯂꯛꯄ ꯂꯥꯏꯅꯥ ꯊꯣꯛꯇꯅꯕ ꯇ꯭ꯔꯥꯏꯀꯣꯗꯔꯃꯥꯒꯤ ꯍꯤꯗꯥꯛ ꯍꯥꯞꯍꯧꯕꯀꯣ꯫ ꯃꯣꯏꯁꯤꯡꯁꯤ ꯑꯩꯈꯣꯏꯅ ꯑꯣꯔꯒꯥꯅꯤꯛ ꯃꯦꯅ꯭ꯌꯣꯔꯁꯨ ꯀꯦꯃꯤꯀꯦꯜ ꯐꯔꯇꯤꯂꯥꯏꯖꯔꯁꯨ ꯑꯅꯤꯁꯤ INM ꯍꯥꯏꯕ ꯏꯟꯇꯤꯒ꯭ꯔꯦꯇꯦꯠ ꯅ꯭ꯌꯨꯇ꯭ꯔꯤꯌꯦꯟ ꯃꯦꯅꯦꯖꯃꯦꯟ ꯍꯥꯏꯔꯤꯕ ꯄ꯭ꯔꯦꯛꯇꯤꯁꯁꯦ, ꯁꯤꯒꯤ ꯃꯑꯣꯡꯁꯤꯗ ꯑꯩꯈꯣꯏꯅ ꯑꯗꯨꯝ ꯊꯥꯕꯤꯕ ꯌꯥꯔꯦ꯫ ꯑꯗꯨꯒ ꯁꯤꯗꯂꯤꯡ ꯑꯣꯏꯅ ꯑꯗꯨꯝ ꯂꯩꯔꯤꯉꯩꯁꯤꯗ ꯑꯩꯈꯣꯏꯅ ꯏꯁꯤꯡꯗ ꯇ꯭ꯔꯥꯏꯀꯣꯗꯔꯃꯥꯁꯤ ꯊꯤꯠꯂꯒ ꯆꯥꯔ ꯑꯣꯏꯅ ꯐꯨꯛꯇ꯭ꯔꯤꯉꯩꯁꯤꯗ ꯄꯦꯔꯦꯅ ꯑꯣꯏꯔꯁꯨ ꯆꯥꯏꯁꯤꯜꯍꯧꯔꯒꯀꯣ, ꯑꯗ ꯍꯞꯇꯥꯃꯨꯛ ꯂꯩꯔꯒ ꯐꯨꯛꯄꯤꯔꯒꯗꯤ ꯑꯗꯨꯁꯨ ꯁꯤꯗ ꯇ꯭ꯔꯤꯠꯃꯦꯟ ꯇꯧꯕꯒ ꯆꯞ ꯃꯥꯟꯅꯔꯦ, ꯑꯩꯈꯣꯏꯒꯤ ꯃꯔꯥ ꯂꯨꯞꯄ ꯍꯥꯏꯗꯣ꯫ ꯑꯗꯨꯃꯥꯏꯅ ꯇ꯭ꯔꯥꯏꯀꯣꯗꯔꯃꯥ ꯐꯖꯅ ꯑꯩꯈꯣꯏ ꯇ꯭ꯔꯤꯠꯃꯦꯟ ꯇꯧꯍꯟꯅꯤꯡꯉꯦ꯫ ꯑꯗꯨꯒ ꯐꯖꯅ ꯈꯣꯏꯔꯕ ꯂꯧꯕꯨꯛ ꯁꯤꯗꯩꯗ, ꯊꯥꯐꯝ ꯁꯤꯗꯩ, ꯂꯧꯐꯝ ꯁꯤꯗꯩꯁꯤꯗ ꯀꯥꯡꯈꯨꯟ ꯀꯥꯡꯈꯨꯟ ꯈꯨꯗꯤꯡꯒꯤ ꯑꯩꯈꯣꯏꯅ ꯚꯔꯃꯤ ꯀꯝꯄꯣꯁꯀꯤ ꯈꯪꯗꯦ, FYM ꯈꯪꯗꯦ, ꯑꯇꯣꯞꯄ ꯃꯅꯥ ꯃꯁꯤꯡꯒꯤ ꯀꯝꯄꯣꯁꯅꯤ ꯈꯪꯗꯦ, ꯃꯁꯤ ꯑꯩꯈꯣꯏ ꯈꯨꯖꯣꯛ ꯑꯆꯧꯕ ꯑꯃꯃꯝꯁꯦ ꯀꯥꯡꯈꯨꯟꯁꯤꯡꯁꯤꯗ ꯍꯥꯞꯍꯧꯔꯕ꯫ ꯑꯗꯨꯒꯤ ꯁꯦꯝꯃꯤꯕ ꯀꯝꯄꯣꯁꯁꯤꯡꯁꯤꯗ ꯑꯩꯈꯣꯏꯅ ꯇ꯭ꯔꯥꯏꯀꯣꯗꯔꯃꯥꯁꯤꯁꯨ ꯇ꯭ꯔꯤꯠꯃꯦꯟ ꯇꯧꯕꯤꯍꯧꯔꯕꯀꯣ, ꯐꯖꯅ ꯃꯤꯛꯁ ꯇꯧꯔꯒ ꯑꯗꯨꯏꯗꯨ ꯈꯨꯖꯣꯛ ꯑꯃꯃꯝ ꯍꯥꯞꯈ꯭ꯔꯒ ꯃꯗꯨꯗ ꯊꯥꯔꯒꯗꯤ ꯈꯥꯃꯦꯟ ꯑꯁꯤꯟꯕꯁꯤ ꯂꯥꯏꯅꯥ, ꯁꯣꯏꯜ ꯕꯣꯔꯟ ꯗꯤꯖꯤꯖꯗꯨꯃ ꯐꯖꯅ ꯉꯥꯛꯊꯣꯛꯑꯅꯤ꯫ ꯑꯗꯨꯒꯤ ꯃꯇꯨꯡꯗ ꯏꯁꯤꯡ ꯃꯇꯝ ꯆꯥꯅ ꯄꯤꯕꯤꯕ, ꯃꯈꯣꯡ ꯅꯤꯡꯊꯤꯅ ꯁꯣꯝꯗꯣꯛꯄꯤꯕ, ꯂꯣꯏꯅꯅ ꯆꯥꯎꯈꯠꯂꯛꯑꯕ ꯃꯇꯝꯁꯤꯗꯩꯁꯤꯗ ꯅ꯭ꯌꯨꯇ꯭ꯔꯤꯌꯦꯟ ꯋꯥꯠꯄꯒꯤ ꯁꯤꯝꯇꯝ ꯎꯔꯒꯗꯤ ꯐꯣꯂꯤꯌꯔ ꯑꯣꯏꯅ ꯃꯅꯥꯗ NPKꯁꯤꯡꯁꯤ, ꯁꯣꯂꯨꯁꯟꯁꯤꯡꯁꯤ ꯐꯖꯅ ꯁꯦꯝꯃꯒ ꯀꯥꯞꯄꯤꯕ꯫ ꯑꯗꯨꯒ ꯂꯥꯏꯅꯥ ꯇꯤꯟꯅꯥꯁꯤꯃ ꯌꯥꯝ, ꯀꯦꯜꯁꯤꯌꯝ ꯌꯥꯝ ꯋꯥꯠꯀꯟꯕꯅꯤ꯫ ꯑꯗꯩ ꯀꯦꯜꯁꯤꯌꯝ ꯋꯥꯠꯄꯒꯤ ꯂꯥꯏꯅꯥ ꯑꯣꯏꯔꯕꯣꯏ ꯅꯤꯡꯕꯀꯣ, ꯀꯦꯜꯁꯤꯌꯝ ꯋꯥꯠ ꯃꯇꯣꯟꯗ ꯕ꯭ꯂꯣꯖꯝ ꯑꯦꯟ ꯔꯣꯠ ꯍꯥꯏꯗꯅ ꯈꯥꯃꯦꯟ ꯑꯁꯤꯟꯕꯒꯤ ꯃꯈꯣꯏꯁꯤꯗꯩꯗ ꯀꯪꯁꯤꯜꯂꯛꯄꯁꯦ, ꯁꯤ ꯇꯧꯗꯅꯕ ꯀꯦꯜꯁꯤꯌꯝ ꯅꯥꯏꯇ꯭ꯔꯦꯠꯅꯆꯤꯡꯕꯁꯨ ꯀꯥꯞꯊꯣꯛꯄꯤꯕ ꯌꯥꯏ꯫ ꯁꯨꯃꯥꯏꯅ ꯐꯖꯅ ꯃꯇꯝ ꯆꯥꯅ ꯏꯁꯤꯡ ꯄꯤꯕꯤꯕ, ꯃꯇꯝ ꯆꯥꯅ ꯂꯥꯏꯅꯥ ꯇꯤꯟꯅꯥ ꯉꯥꯛꯊꯣꯛꯄꯤꯔꯕ, ꯂꯣꯏꯅꯅ ꯃꯆꯤꯟꯖꯥꯛ ꯋꯥꯠꯍꯟꯗ꯭ꯔꯒꯗꯤ ꯁꯣꯏꯗꯅ ꯈꯥꯃꯦꯟ ꯑꯁꯤꯟꯕꯁꯤ ꯅꯤꯡꯊꯤꯅ ꯐꯒꯅꯤ꯫ ꯃꯇꯝ ꯃꯇꯝꯒꯤ ꯊꯦꯡꯅꯕ ꯄ꯭ꯔꯣꯕ꯭ꯂꯦꯝꯁꯤꯡꯗꯣ, ꯃꯗꯨ ꯃꯇꯝ ꯃꯇꯝꯒꯤ ꯑꯣꯏꯅ ꯑꯦꯛꯁꯄꯥꯔꯠꯁꯤꯡ ꯇꯥꯟꯅꯔꯒ ꯐꯖꯅ ꯊꯥꯕꯤꯌꯨ꯫ ꯈꯥꯃꯦꯟ ꯑꯁꯤꯟꯕ ꯐꯖꯅ ꯂꯣꯛꯀꯅꯤ ꯍꯥꯏꯕ ꯋꯥꯐꯝꯁꯤ ꯊꯝꯖꯒꯦ꯫ ꯌꯥꯝꯅ ꯅꯨꯡꯉꯥꯏꯖꯩ꯫ ꯉꯁꯤ ꯌꯨꯝꯁꯀꯩꯁ ꯅꯨꯃꯤꯠ ꯈꯨꯗꯤꯡꯒꯤ ꯊꯧꯔꯝꯒꯤ ꯑꯔꯣꯏꯕꯗ ꯊꯝꯖꯕ ꯈꯨꯟꯖꯥꯁꯤꯡꯅ ꯍꯪꯕꯤꯔꯛꯄ ꯋꯥꯍꯪꯒꯤ ꯄꯥꯎꯈꯨꯝ ꯄꯤꯕꯒꯤ ꯊꯧꯔꯝꯗ ꯑꯦꯛꯁꯄꯔꯠ ꯑꯣꯏꯅ ꯂꯦꯡꯁꯤꯟꯕꯤꯈꯤꯕ ꯀ꯭ꯔꯤꯁꯤ ꯕꯤꯒ꯭ꯌꯥꯟ ꯀꯦꯟꯗ꯭ꯔ ꯊꯧꯕꯥꯜꯗ ꯁꯕꯖꯦꯛ ꯃꯦꯇꯔ ꯁ꯭ꯄꯦꯁꯤꯌꯦꯂꯤꯁ ꯑꯣꯏꯕꯤꯔꯝꯕ ꯁꯒꯣꯜꯁꯦꯝ ꯁꯨꯔꯃꯪꯒꯣꯟꯕꯨ ꯌꯥꯝꯅ ꯃꯔꯤꯛ ꯆꯨꯝꯕ ꯄꯥꯎꯈꯨꯝꯁꯤꯡ ꯄꯤꯕꯤꯈꯤꯕꯒꯤꯗꯃꯛꯇ ꯈꯨꯡꯒꯪꯒꯤ ꯊꯧꯔꯝꯒꯤ ꯃꯥꯏꯀꯩꯗꯒꯤ ꯑꯃꯨꯛꯀ ꯍꯟꯅ ꯊꯥꯒꯠꯄ ꯐꯣꯡꯗꯣꯛꯆꯔꯤ꯫ ꯑꯩꯅꯁꯨ ꯑꯣꯜ ꯏꯟꯗꯤꯌꯥ ꯔꯦꯗꯤꯑꯣꯕꯨ ꯊꯥꯒꯠꯆꯔꯤ꯫ ꯂꯣꯏꯅꯅ ꯑꯩꯈꯣꯏꯒꯤ ꯊꯧꯔꯝꯗ ꯈꯨꯟꯖꯥꯁꯤꯡꯅ ꯊꯦꯡꯅꯔꯤꯕ ꯈꯨꯗꯣꯡꯆꯥꯗꯕꯁꯤꯡꯒꯤ ꯃꯔꯝꯗ ꯇꯦꯛꯁ ꯃꯦꯁꯦꯖꯀꯤ ꯈꯨꯠꯊꯥꯡꯗ ꯋꯥꯍꯪꯁꯤꯡ ꯍꯪꯕꯤꯔꯛꯅꯕꯒꯤꯗꯃꯛ ꯊꯝꯖꯔꯤꯕ ꯑꯩꯈꯣꯏꯒꯤ ꯃꯣꯕꯥꯏꯜ ꯅꯝꯕꯔ 9436685662 ꯑꯃꯗꯤ ꯄꯣꯁꯠꯀꯥꯔꯠꯀꯤ ꯈꯨꯠꯊꯥꯡꯗ ꯑꯣꯏꯔꯒꯅ ꯑꯩꯈꯣꯏꯅ ꯊꯝꯖꯔꯤꯕ postal address, The Station Director, ꯑꯥꯀꯥꯁꯕꯥꯅꯤ ꯏꯝꯐꯥꯜ, ꯐꯥꯔꯝ ꯑꯦꯟ ꯍꯣꯝ ꯁꯦꯛꯁꯟꯗ ꯊꯥꯕꯤꯔꯛꯇꯨꯅ ꯑꯩꯈꯣꯏꯒꯤ ꯊꯧꯔꯝ ꯑꯁꯤꯕꯨ ꯃꯄꯨꯡ ꯐꯥꯍꯟꯕꯤꯌꯨ ꯍꯥꯏꯖꯔꯤ꯫